ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯂꯥꯛꯂꯤꯕ ꯁꯦꯞꯇꯦꯝꯕꯔꯒꯤ ꯇꯥꯔꯤꯛ 18 ꯅꯣꯡꯃꯥꯏꯖꯤꯡ ꯅꯨꯃꯤꯠꯇ ꯄꯥꯡꯊꯣꯛꯀꯗꯧꯔꯤꯕ ꯃꯅꯤꯄꯨꯔꯒꯤ ꯑꯩꯈꯣꯏꯒꯤ ꯀꯝꯃ꯭ꯌꯨꯅꯤꯇꯤ ꯑꯃ ꯑꯣꯏꯔꯤꯕ ꯃꯔꯨꯑꯣꯏꯅ ꯃꯤꯇꯩ ꯀꯝꯃ꯭ꯌꯨꯅꯤꯇꯤꯁꯤꯡꯕꯨ ꯑꯩꯈꯣꯏꯒꯤ ꯏꯟꯗꯤꯌꯟ ꯀꯣꯟꯁꯇꯤꯇ꯭ꯌꯨꯁꯟꯒꯤ ꯁꯦꯗꯨꯜ ꯇ꯭ꯔꯥꯏꯕꯀꯤ ꯂꯤꯁꯇ ꯌꯥꯎꯍꯟꯕꯤꯌꯨ ꯍꯥꯏꯗꯨꯅ ꯆꯪꯁꯤꯟꯒꯗꯧꯔꯤꯕ ꯃꯤꯌꯥꯝꯒꯤ ꯈꯣꯡꯆꯠ, ꯑꯩꯈꯣꯏꯒꯤ ꯄꯕ꯭ꯂꯤꯛ ꯃꯥꯁ ꯔꯦꯂꯤ ꯑꯁꯤꯗ ꯃꯁꯤ ꯀꯔꯤ ꯃꯔꯝꯒꯤꯗꯃꯛꯇ ꯍꯥꯏꯔꯤꯕ ꯃꯥꯁ ꯔꯦꯂꯤ ꯑꯁꯤ ꯁꯤꯜꯂꯤꯕꯅꯣ ꯍꯥꯏꯕꯁꯤ ꯃꯅꯤꯄꯨꯔ ꯃꯤꯌꯥꯝꯗꯤ ꯈꯔ ꯃꯈꯩꯗꯤ ꯈꯪꯉꯕꯅꯤ꯫ ꯑꯗꯨꯕꯨ ꯇꯁꯦꯡꯅ ꯍꯥꯏꯔꯤꯕ ꯔꯦꯂꯤ ꯑꯁꯤ ꯀꯔꯤꯒꯤꯗꯃꯛꯇ ꯁꯤꯜꯂꯤꯕꯅꯣ, ꯍꯥꯏꯔꯤꯕ ꯅꯨꯃꯤꯠ ꯑꯁꯤꯗ ꯀꯔꯤ ꯀꯔꯤ ꯇꯧꯒꯗꯒꯦ, ꯃꯁꯤꯒꯤ ꯅꯨꯡꯒꯤ ꯑꯃꯗꯤ ꯃꯄꯥꯟꯒꯤ ꯑꯣꯏꯕ ꯋꯥꯍꯟꯊꯣꯛꯁꯤꯡꯅ ꯀꯔꯤ ꯀꯔꯤꯅꯣ ꯍꯥꯏꯕꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯍꯥꯏꯔꯤꯕ ꯃꯥꯁ ꯔꯦꯂꯤ ꯑꯁꯤꯕꯨ ꯁꯤꯟꯕꯤꯔꯤꯕ ꯃꯥꯁ ꯔꯦꯂꯤ ꯑꯣꯔꯒꯅꯥꯏꯖꯤꯡ ꯀꯃꯤꯇꯤ, STDCꯒꯤ ꯀꯣ-ꯀꯟꯚꯤꯅꯔ ꯑꯣꯏꯕꯤꯔꯤꯕ ꯑꯣꯖꯥ ꯄ꯭ꯔꯣꯐꯦꯁꯔ ꯊꯧꯅꯥꯎꯖꯝ ꯔꯇꯟ ꯁꯤꯡꯅꯤ꯫ ꯑꯍꯥꯟꯕꯗ ꯑꯣꯖꯥꯕꯨ ꯇꯔꯥꯝꯅ ꯑꯣꯛꯆꯔꯤ꯫ Welcome to the show. Appreciate your joining. ꯊꯥꯒꯠꯆꯔꯤ꯫ Thank you. Also joining us, Industries and Commerce Departmentꯀꯤ former director ꯑꯣꯏꯕꯤꯔꯝꯕ, ꯍꯥꯟꯅ ꯗꯤꯔꯦꯛꯇꯔ ꯑꯣꯏꯕꯤꯔꯝꯕ ꯑꯩꯈꯣꯏꯒꯤ ꯑꯣꯖꯥ ꯙꯤꯔꯖ ꯌꯨꯝꯅꯥꯝꯅꯤ꯫ ꯑꯣꯖꯥ ꯙꯤꯔꯖꯕꯨꯁꯨ ꯇꯔꯥꯝꯅ ꯑꯣꯛꯆꯔꯤ꯫ Welcome to the show. Appreciate your joining too. Thank you very much. Also joining us, NER Vision 2020ꯒꯤ former member ꯑꯣꯏꯕꯤꯔꯝꯕ ꯑꯩꯈꯣꯏꯒꯤ ꯑꯣꯖꯥ ꯄ꯭ꯔꯣꯐꯦꯁꯔ ꯅꯥꯟꯗꯩꯕꯝ ꯃꯣꯍꯦꯟꯗ꯭ꯔꯣꯅꯤ꯫ ꯑꯣꯖꯥ ꯃꯣꯍꯦꯟꯗ꯭ꯔꯣꯕꯨꯁꯨ ꯇꯔꯥꯝꯅ ꯑꯣꯛꯆꯔꯤ꯫ Welcome to the show. Appreciate your joining too. ꯑꯗꯣ ꯑꯣꯖꯥ, ꯑꯍꯥꯟꯕ ꯀ꯭ꯋꯦꯁꯆꯟꯁꯤ ꯑꯣꯄꯟ ꯀ꯭ꯋꯦꯁꯆꯟꯅꯤ, ꯑꯗꯨꯕꯨ ꯑꯩꯒꯤ ꯍꯦꯛ ꯅꯛꯅꯅ ꯐꯝꯕꯤꯔꯤꯕ ꯑꯩ ꯑꯣꯖꯥ ꯔꯇꯟꯗꯒꯤ ꯑꯗꯨꯝ ꯍꯧꯖꯔꯒꯦ ꯑꯣꯖꯥ꯫ ꯌꯥ, ꯍꯥꯏꯕꯤꯌꯨ꯫ ꯂꯥꯛꯂꯤꯕ ꯇꯥꯔꯤꯛ 18ꯒꯤ ꯑꯩꯈꯣꯏꯒꯤ ꯃꯤꯌꯥꯝꯒꯤ ꯈꯣꯡꯆꯠ ꯃꯥꯁ ꯔꯦꯂꯤꯁꯦ ꯑꯣꯖꯥ, ꯍꯣꯏ꯫ ꯃꯁꯤꯒꯤ ꯄꯥꯟꯗꯝꯁꯤ ꯃꯤꯌꯥꯝꯅꯕꯨꯗꯤ ꯈꯔ ꯃꯈꯩꯗꯤ ꯈꯪꯉꯦ, ꯑꯩꯈꯣꯏ ꯃꯤꯇꯩ ꯍꯥꯏꯔꯤꯕ ꯐꯨꯔꯨꯞꯁꯦ ꯁꯦꯗꯨꯜ ꯇ꯭ꯔꯥꯏꯕꯀꯤ ꯂꯤꯁꯇ ꯆꯜꯍꯟꯕꯤꯌꯨ ꯀꯣꯟꯁꯇꯤꯇ꯭ꯌꯨꯁꯟꯒꯤ ꯍꯥꯏꯕꯅꯤ꯫ ꯑꯗꯨꯕꯨ ꯁ꯭ꯋꯥꯏꯁꯤꯗ ꯀꯟꯐ꯭ꯌꯨꯖꯟ ꯈꯔꯗꯤ ꯑꯗꯨꯃꯛ ꯂꯩꯔꯤ꯫ ꯑꯩꯈꯣꯏꯕꯨ ꯇ꯭ꯔꯥꯏꯕ ꯑꯣꯜꯂꯁꯦ ꯍꯥꯏꯔꯤꯕ꯭ꯔꯥ ꯍꯥꯏꯕꯒꯤ ꯋꯥꯐꯝꯒꯁꯨ ꯑꯗꯨꯝ ꯐꯣꯡꯗꯣꯛꯅꯕ꯫ ꯑꯗꯨꯕꯨ ꯍꯣꯏ꯫ ꯑꯩꯈꯣꯏ ꯍꯟꯖꯟ ꯍꯟꯖꯟ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗꯁꯨ ꯑꯩꯈꯣꯏ ꯇ꯭ꯔꯥꯏꯕ ꯑꯣꯟꯁꯦ ꯍꯥꯏꯕ ꯅꯠꯇꯦ, ꯑꯩꯈꯣꯏ ꯁꯦꯗꯨꯜ ꯇ꯭ꯔꯥꯏꯕꯀꯤ ꯂꯤꯁꯇ ꯆꯟꯁꯦ ꯍꯥꯏꯕꯅꯤ꯫ ꯑꯗꯨꯒ ꯃꯤꯇꯩꯁꯦ ꯍꯥꯟꯅꯗꯒꯤ ꯇ꯭ꯔꯥꯏꯕꯦꯜ ꯁ꯭ꯇꯦꯇꯁꯁꯤꯗ ꯑꯗꯨꯝ ꯂꯩꯖꯔꯛꯄꯅꯤ ꯕꯥꯏ ꯕꯔꯊ ꯍꯥꯏꯕꯒꯤ ꯋꯥꯐꯝꯅꯆꯤꯡꯕ ꯀꯌꯥ ꯐꯣꯡꯗꯣꯛꯈꯤꯕ ꯂꯩꯔꯦ꯫ ꯑꯗꯨꯕꯨ ꯃꯤꯑꯣꯏ ꯀꯌꯥ ꯑꯃꯗꯤ ꯉꯁꯤ ꯐꯥꯎꯕꯗ ꯑꯩꯈꯣꯏꯁꯤ ꯇ꯭ꯔꯥꯏꯕ ꯑꯃꯅꯤ ꯍꯥꯏꯕꯁꯤꯗ ꯌꯥꯖꯧ ꯍꯥꯏꯕ ꯌꯥꯗꯕ ꯃꯤꯁꯨ ꯃꯌꯥꯝ ꯂꯩꯔꯤ꯫ ꯑꯗꯨꯅ ꯇ꯭ꯔꯥꯏꯕ ꯑꯣꯏꯁꯤ ꯍꯥꯏꯕ ꯌꯥꯗꯕ ꯀꯥꯡꯕꯨꯁꯤ ꯂꯩꯅ ꯂꯩꯅ ꯑꯩꯈꯣꯏ ꯍꯧꯖꯤꯛ ꯁꯦꯗꯨꯜ ꯇ꯭ꯔꯥꯏꯕꯀꯤ ꯂꯤꯁꯇ ꯆꯟꯁꯤꯟꯁꯤ ꯍꯥꯏꯕꯒꯤ ꯁ꯭ꯇꯦꯖꯁꯤ ꯌꯧꯔꯛꯑꯕꯅꯤꯅ, ꯑꯩꯈꯣꯏꯒꯤ ꯂꯥꯛꯀꯗꯧꯔꯤꯕ ꯇꯥꯔꯤꯛ 18ꯒꯤ ꯑꯣꯕꯖꯦꯛꯇꯤꯚ ꯍꯥꯏꯇꯥꯔꯦ, ꯃꯤꯌꯥꯝꯒꯤ ꯈꯣꯡꯆꯠꯁꯤꯒꯤ ꯀꯔꯤ ꯀꯔꯤ ꯑꯣꯏꯗꯣꯏꯅꯣ ꯈꯤꯇꯪ ꯍꯥꯏꯕꯤꯌꯨ꯫ ꯑꯍꯣꯏ, ꯃꯁꯤ ꯃꯤꯌꯥꯝꯒꯤ ꯈꯣꯡꯆꯠ ꯑꯃ ꯑꯩꯈꯣꯏꯅ ꯇꯥꯡ 18ꯗ ꯑꯣꯔꯒꯅꯥꯏꯖ ꯇꯧꯁꯦꯅ ꯇꯧꯔꯤꯕꯁꯤ ꯃꯤꯌꯥꯝꯒꯤ ꯑꯄꯥꯝꯕꯅꯤ꯫ ꯃꯁꯤ ꯇꯁꯦꯡꯅ ꯁꯦꯗꯨꯜ ꯇ꯭ꯔꯥꯏꯕ ꯗꯤꯃꯥꯟ ꯀꯃꯤꯇꯤꯒꯤꯗꯤ ꯑꯩꯈꯣꯏ ꯁꯦꯗꯨꯜ ꯇ꯭ꯔꯥꯏꯕꯁꯤ ꯑꯩꯈꯣꯏ ꯑꯣꯏꯐꯝ ꯊꯣꯛꯏ, ꯃꯗꯨꯒꯤ ꯋꯥꯔꯤ ꯃꯌꯥꯝ ꯑꯃ ꯂꯩꯈ꯭ꯔꯦ, ꯃꯗꯨ ꯍꯥꯟꯅꯁꯨ ꯌꯥꯝꯅ ꯅꯩꯅꯗꯨꯅꯁꯨ ꯂꯩꯈ꯭ꯔꯦ꯫ ꯑꯗꯨꯒ ꯃꯗꯨꯗ ꯌꯦꯠꯄꯁꯨ ꯌꯥꯎꯔꯤ, ꯑꯗꯨꯒ ꯃꯗꯨ ꯌꯥꯅꯤꯡꯕꯅ ꯃꯁꯤꯡ ꯌꯥꯝꯅ ꯍꯦꯟꯅ ꯌꯥꯝꯃꯤ ꯍꯥꯏꯕ ꯇꯥꯏ꯫ ꯑꯗꯨꯅ ꯉꯁꯥꯏ ꯍꯧꯖꯤꯛ ꯍꯥꯏꯕꯤꯔꯤꯕ ꯑꯩꯈꯣꯏ ꯃꯩꯇꯩꯁꯤ ꯍꯥꯟꯅ ꯌꯥꯝꯅ ꯆꯥꯎꯈꯠꯂꯝꯃꯕꯅꯤ, ꯑꯩꯈꯣꯏ ꯍꯧꯖꯤꯛ ꯇ꯭ꯔꯥꯏꯕꯦꯜꯒꯤ ꯁ꯭ꯇꯦꯇꯁꯇ ꯍꯟꯊꯕ ꯌꯥꯔꯣꯏꯒ ꯍꯥꯏꯕ ꯑꯗꯨꯒꯨꯝꯕ ꯃꯌꯥꯝ ꯑꯃ ꯂꯩꯌꯦꯕ꯫ ꯑꯗꯨ ꯂꯩꯔꯤꯕ ꯃꯌꯥꯝꯁꯤ ꯌꯦꯠꯅ ꯌꯦꯠꯅꯅ ꯃꯁꯤ ꯍꯧꯖꯤꯛ ꯍꯧꯖꯤꯛ ꯂꯩꯔꯤꯕꯁꯤꯗꯤ ꯇꯁꯦꯡꯅ ꯑꯩꯈꯣꯏ ꯇ꯭ꯔꯥꯏꯕꯦꯜꯒꯤ ꯁ꯭ꯇꯦꯇꯁꯇ ꯍꯟꯊꯔꯦꯗꯅ ꯑꯩꯈꯣꯏ ꯍꯟꯊꯒꯗꯕ ꯅꯠꯇꯦꯕ꯫ ꯆꯨꯝꯅꯒꯤ ꯏꯟꯗꯤꯌꯥꯟ ꯀꯣꯟꯁꯇꯤꯇ꯭ꯌꯨꯁꯟꯒꯤ ꯃꯅꯨꯡꯗ ꯁꯦꯗꯨꯜ ꯇ꯭ꯔꯥꯏꯕꯀꯤ ꯂꯤꯁꯇ ꯑꯩꯈꯣꯏ ꯌꯥꯎꯐꯝ ꯊꯣꯛꯄꯗꯨ ꯌꯥꯎꯍꯧꯗꯕꯗꯒꯤ ꯑꯩꯈꯣꯏ ꯉꯁꯤꯗꯤ ꯌꯥꯝꯅ ꯑꯋꯥꯕ ꯐꯤꯕꯝꯗ ꯂꯩꯔꯦ꯫ ꯑꯩꯈꯣꯏ ꯐꯨꯔꯨꯞ ꯑꯁꯤ, ꯃꯩꯇꯩ ꯍꯥꯏꯔꯤꯕ ꯐꯨꯔꯨꯞ ꯑꯁꯤ ꯃꯨꯠꯈꯤꯕ ꯌꯥꯕꯒꯤ ꯑꯀꯤꯕꯗꯨ ꯍꯧꯖꯤꯛ ꯂꯩꯔꯦ꯫ ꯃꯔꯝ ꯑꯗꯨꯅ ꯑꯩꯈꯣꯏ ꯃꯗꯨꯒꯤ ꯀꯟꯁꯇꯤꯇ꯭ꯌꯨꯁꯅꯦꯜ ꯁꯦꯐꯒꯥꯔꯗꯇꯨ ꯂꯧꯍꯧꯁꯤ ꯍꯥꯏꯕꯅꯤ꯫ ꯃꯗꯨꯃꯛꯅ ꯑꯩꯈꯣꯏ ꯍꯧꯖꯤꯛ ꯂꯩꯔꯤꯕ ꯙꯔꯃ, ꯂꯣꯟ, ꯏꯅꯥꯠ, ꯑꯩꯈꯣꯏꯒꯤ ꯆꯥꯎꯈꯠꯄ ꯃꯥꯡꯒꯗꯕ ꯅꯠꯇꯦ꯫ ꯃꯁꯤꯗ ꯁꯨꯝ ꯅꯩꯅꯔꯛꯄꯅꯤ꯫ ꯑꯗꯨꯕꯨ ꯃꯁꯤꯒꯤ ꯑꯆꯨꯝ ꯑꯔꯥꯟꯁꯤ ꯌꯥꯝꯅ ꯌꯦꯠꯅꯈ꯭ꯔꯦ꯫ ꯑꯗꯨꯕꯨ ꯃꯁꯤ ꯃꯤꯌꯥꯝꯅ ꯁꯨꯝ ꯁꯄꯣꯔꯠ ꯇꯧꯕ ꯍꯦꯟꯒꯠꯂꯛꯏ꯫ ꯑꯗ ꯍꯧꯈꯤꯕ ꯃꯦꯒꯤ ꯇꯥꯡ 22ꯗ ꯑꯩꯈꯣꯏ ꯃꯁꯤ ꯆꯠꯀꯅꯦꯅ ꯇꯧꯔꯝꯕꯗꯒꯤ ꯑꯩꯈꯣꯏ ꯂꯩꯕꯥꯛꯀꯤ ꯈꯨꯗꯣꯡꯆꯥꯗꯕ ꯈꯔꯗꯒꯤ ꯌꯩꯊꯣꯛꯈ꯭ꯔꯦ꯫ ꯃꯗꯨꯗ ꯑꯩꯈꯣꯏ ꯄꯕ꯭ꯂꯤꯛ ꯃꯤꯇꯤꯡ ꯑꯣꯏꯅ ꯇꯧꯈꯤ꯫ ꯃꯤꯇꯤꯡꯗꯨꯗ ꯃꯌꯥꯝ ꯌꯥꯝꯅ ꯂꯥꯛꯈꯤ, ꯑꯩꯈꯣꯏꯅ ꯑꯦꯛꯁꯄꯦꯛ ꯇꯧꯕꯗꯒꯤ ꯌꯥꯝ ꯍꯦꯟꯅ ꯃꯤ ꯇꯤꯟꯕꯤꯈꯤ꯫ ꯃꯌꯥꯝꯗꯨꯅ ꯁꯄꯣꯔꯠ ꯇꯧꯕꯤꯔꯛꯏ꯫ ꯑꯗꯨꯒ ꯔꯦꯂꯤꯁꯤ ꯄꯥꯡꯊꯣꯛꯎ, ꯃꯁꯤ ꯑꯩꯈꯣꯏ ꯃꯌꯥꯝ ꯄꯨꯝꯅꯃꯛ ꯑꯃꯨꯛꯇꯪꯗꯤ ꯑꯩꯈꯣꯏ ꯄꯨꯟꯅ ꯈꯪꯃꯤꯟꯅꯕ ꯆꯪꯉꯤ꯫ ꯍꯥꯟꯅꯁꯨ ꯈꯪꯉꯦ꯫ ꯑꯗꯨꯅ ꯃꯗꯨ ꯑꯩꯈꯣꯏ ꯂꯩꯕꯥꯛ ꯃꯤꯌꯥꯝ ꯄꯨꯝꯅ ꯁꯄꯣꯔꯠ ꯇꯧꯔꯤ ꯍꯥꯏꯕꯁꯤ ꯁꯔꯀꯥꯔꯁꯤꯗꯁꯨ ꯈꯪꯍꯟꯕ ꯑꯃ ꯗꯔꯀꯥꯔ ꯑꯣꯏꯔꯦ꯫ ꯍꯧꯖꯤꯛꯀꯤ ꯁꯔꯀꯥꯔꯁꯤ ꯆꯨꯝꯅꯒꯤ ꯏꯆꯝ ꯆꯝꯅ ꯍꯥꯏꯕꯁꯨ ꯇꯥꯗꯕ, ꯑꯗꯨꯒ ꯑꯩꯈꯣꯏꯅ ꯐꯖꯅ ꯃꯌꯥꯝꯒꯤ ꯑꯣꯔꯒꯅꯥꯏꯖ ꯇꯧꯔꯒ ꯄꯤꯄꯜꯁ ꯃꯨꯚꯃꯦꯟ ꯑꯃ ꯑꯣꯏꯅ ꯇꯧꯔꯒꯗꯤ, ꯃꯩꯇꯩ ꯄꯨꯝꯅꯃꯛꯀꯤ ꯑꯄꯥꯝꯕꯅꯤ ꯍꯥꯏꯕꯗꯨ ꯑꯣꯏꯔꯒꯗꯤ ꯃꯁꯤ ꯌꯥꯕ ꯌꯥꯏ꯫ ꯃꯩꯇꯩ ꯄꯨꯝꯅꯃꯛꯀꯤ ꯑꯄꯥꯝꯕꯅꯤ ꯍꯥꯏꯕ ꯑꯣꯖꯥꯅ ꯋꯥꯐꯝ ꯐꯣꯡꯗꯣꯛꯂꯤ꯫ ꯃꯤꯌꯥꯝꯒꯤ ꯑꯄꯥꯝꯕꯅꯤ ꯃꯤꯇꯩꯁꯤ ꯁꯦꯗꯨꯜ ꯇ꯭ꯔꯥꯏꯕꯀꯤ ꯂꯤꯁꯇ ꯌꯥꯎꯍꯟꯕ ꯍꯥꯏꯕꯁꯤ꯫ ꯑꯗꯨ ꯃꯇꯥꯡ ꯁ꯭ꯋꯥꯏꯁꯤꯗ ꯂꯥꯛꯀꯗꯧꯔꯤꯕ ꯇꯥꯔꯤꯛ 18ꯒꯤ ꯃꯥꯁ ꯔꯦꯂꯤ ꯑꯁꯤꯗ ꯃꯤ ꯃꯌꯥꯝ ꯑꯃ ꯌꯥꯝꯕ ꯇꯥꯔꯒꯗꯤ, ꯍꯥꯏꯔꯤꯕ ꯃꯥꯁ ꯔꯦꯂꯤ ꯑꯁꯤꯅ ꯔꯦꯐꯔꯦꯟꯗꯝ ꯑꯃ ꯑꯣꯏꯒꯗꯧꯔꯤꯕ꯭ꯔꯥ? ꯑꯦꯕ꯭ꯔꯤ ꯃꯩꯇꯩ, ꯑꯦꯕ꯭ꯔꯤ, ꯀꯩ ꯍꯥꯏꯇꯥꯔꯦ, ꯑꯩꯈꯣꯏ ꯀꯝꯃ꯭ꯌꯨꯅꯤꯇꯤꯁꯤꯗ ꯂꯩꯕ ꯃꯤꯌꯥꯝꯁꯤꯅ ꯂꯣꯏꯅ ꯌꯥꯔꯦꯅ ꯂꯧꯒꯗꯧꯔꯤꯕ꯭ꯔꯥ? ꯃꯤ ꯌꯥꯝ ꯌꯥꯝ ꯇꯥꯔꯒꯗꯤ꯫ ꯑꯗꯣ ꯃꯁꯤ ꯍꯥꯏꯗꯤ ꯂꯣꯏꯅꯃꯛꯅ ꯌꯥꯔꯦ ꯅꯠꯇ꯭ꯔꯒ ꯌꯥꯗꯦ ꯍꯥꯏꯕꯁꯤ ꯈꯣꯡꯆꯠꯁꯤꯅ ꯑꯗꯨꯃꯛ ꯂꯦꯞꯀꯅꯤ ꯍꯥꯏꯅ ꯂꯧꯕꯤꯗꯣꯏꯔꯥ? ꯑꯣꯖꯥ ꯙꯤꯔꯦꯁꯇ ꯂꯥꯛꯆꯒꯦ, ꯑꯣꯖꯥ꯫ ꯈꯣꯡꯆꯠꯁꯤꯅ ꯃꯌꯥꯝ ꯄꯨꯝꯅꯃꯛ ꯂꯣꯏꯅ ꯌꯥꯔꯦ ꯍꯥꯏꯕꯗꯣ, ꯑꯗꯨꯐꯥꯎꯗꯤ ꯍꯥꯏꯐꯝ ꯊꯣꯛꯇꯦ꯫ ꯔꯦꯐꯔꯦꯟꯗꯝ ꯑꯃ ꯂꯧꯕ ꯌꯥꯏ꯫ ꯑꯗꯨꯕꯨ ꯑꯩꯈꯣꯏꯒꯤ ꯀꯣꯟꯁꯤꯌꯦꯟꯁ ꯑꯃ ꯃꯌꯥꯝꯗ ꯗꯦꯕꯂꯞ ꯇꯧꯋꯦꯁꯦ ꯑꯩꯈꯣꯏ ꯈꯪꯉꯤ꯫ ꯑꯦꯀ꯭ꯔꯣꯁ ꯗ ꯀꯝꯃ꯭ꯌꯨꯅꯤꯇꯤꯁ, ꯑꯩꯈꯣꯏꯁꯤ ꯃꯁꯤ ꯑꯌꯥꯝꯕꯅ ꯍꯧꯖꯤꯛꯁꯤ ꯃꯐꯝ ꯃꯐꯝ ꯈꯨꯗꯤꯡꯃꯛꯇ ꯁꯦꯗꯨꯜ ꯇ꯭ꯔꯥꯏꯕ ꯑꯣꯟꯕ ꯍꯥꯏꯕꯁꯤꯗ ꯌꯥꯕꯁꯦ, ꯃꯁꯤꯅ ꯌꯥꯝ ꯍꯦꯟꯅ ꯃꯁꯤꯡ ꯌꯥꯝꯃꯤꯁꯦ ꯑꯩꯈꯣꯏ ꯈꯪꯉꯤ꯫ ꯑꯣꯀꯦ꯫ ꯃꯗꯨꯒꯤ ꯑꯦꯀꯥꯗꯃꯤꯛ ꯑꯣꯏꯕ ꯌꯥꯝꯕ ꯌꯥꯝꯗꯕ ꯍꯥꯏꯕꯗꯨ ꯅꯠꯇꯅ ꯖꯁꯇꯤꯐꯤꯀꯦꯁꯟ ꯑꯃ, ꯃꯁꯤ ꯃꯔꯝ ꯆꯥꯕ꯭ꯔꯥ ꯆꯥꯗꯕ꯭ꯔꯥ, ꯀꯗꯥꯏ ꯐꯥꯎꯕꯗ ꯃꯁꯤꯅ ꯑꯩꯈꯣꯏꯒꯤ ꯀꯟꯁꯦꯞꯁꯤꯗ ꯑꯔꯥꯟꯕ ꯂꯩꯕꯅꯣ ꯅꯠꯇ꯭ꯔꯒ ꯑꯆꯨꯝꯕꯅꯣ, ꯊꯥꯡꯒꯩꯁꯦꯡꯕ ꯑꯆꯨꯝꯕ ꯍꯥꯏꯕ ꯑꯣꯏꯔꯒꯗꯤ ꯑꯩꯒꯤ ꯑꯣꯄꯤꯅꯤꯌꯟꯗꯗꯤ ꯌꯦꯠꯅꯐꯝ ꯊꯣꯛꯇꯦ꯫ ꯄꯨꯝꯅꯃꯛ ꯑꯁꯤ ꯅꯩꯅꯕꯁꯤ ꯇꯣꯛꯊꯣꯛꯑꯦ ꯍꯥꯏꯔꯒ, ꯃꯩꯇꯩꯒꯤ ꯁꯔꯚꯥꯏꯚꯦꯜꯗ ꯑꯃꯗꯤ ꯃꯁꯤ ꯊꯥꯡꯒꯩꯁꯦꯡꯕꯗꯤ ꯂꯦꯟꯒ ꯌꯥꯝꯅ ꯃꯔꯨ ꯑꯣꯏꯕ ꯏꯁꯨ ꯑꯃꯅꯤ꯫ ꯈ꯭ꯋꯥꯏ ꯃꯣꯁ ꯄꯔꯇꯤꯅꯦꯟ ꯏꯁꯨ꯫ ꯑꯩꯈꯣꯏ ꯃꯩꯇꯩꯒꯤ ꯍꯤꯡꯕꯒꯤ ꯂꯥꯟꯐꯝ ꯑꯁꯤꯗ ꯈ꯭ꯋꯥꯏ ꯃꯔꯨ ꯑꯣꯏꯁꯦ ꯑꯩꯈꯣꯏꯒꯤ ꯂꯩꯐꯝ ꯂꯦꯟ ꯍꯥꯏꯕꯁꯤꯅꯤ꯫ ꯒꯚꯔꯟꯃꯦꯟꯠ ꯑꯣꯐ ꯏꯟꯗꯤꯌꯥꯒꯤ ꯃꯈꯥꯗ ꯄꯣꯂꯤꯁꯤ ꯃꯌꯥꯝ ꯂꯩꯈ꯭ꯔꯦ꯫ ꯁꯤ educational policy, health policy, this policy, child welfare, what not, ꯌꯥꯝ ꯂꯩꯈ꯭ꯔꯦꯕ꯫ ꯑꯗꯨꯒꯤ ꯃꯅꯨꯡꯗ ꯄꯣꯂꯤꯁꯤ ꯑꯃꯈꯛꯇꯪ ꯂꯩ, ꯃꯗꯨ ꯇ꯭ꯔꯥꯏꯕꯦꯜ ꯄꯣꯂꯤꯁꯤ ꯑꯣꯐ ꯏꯟꯗꯤꯌꯥ꯫ ꯃꯗꯨ ꯈꯛꯇꯅ ꯄ꯭ꯔꯣꯚꯥꯏꯗ ꯇꯧꯏ꯫ ꯀꯅꯥꯒꯨꯝꯕ ꯖꯥꯇꯤ ꯑꯃ ꯑꯦꯂꯤꯌꯦꯅꯦꯠ ꯇꯧꯗꯅꯕ ꯃꯥꯒꯤ ꯂꯦꯟꯗꯒꯤ, ꯃꯥꯒꯤ ꯂꯦꯟꯗꯣ, ꯃꯥꯅ ꯂꯩꯖꯕ ꯂꯝꯗꯒꯤ ꯑꯦꯂꯤꯌꯦꯅꯦꯠ ꯇꯧꯗꯕ ꯍꯥꯏꯕꯒꯤ ꯄ꯭ꯔꯣꯚꯤꯖꯟ ꯄꯣꯂꯤꯁꯤ ꯑꯁꯦ ꯑꯣꯟꯂꯤ ꯇ꯭ꯔꯥꯏꯕꯦꯜ ꯄꯣꯂꯤꯁꯤ ꯑꯣꯐ ꯏꯟꯗꯤꯌꯥꯗ ꯌꯥꯎꯋꯦ꯫ ꯑꯣꯀꯦ꯫ ꯁꯤ ꯅꯠꯇꯕ ꯑꯇꯣꯞꯄ ꯄ꯭ꯔꯣꯚꯤꯖꯟ ꯂꯩꯇꯦ꯫ ꯑꯗꯨꯅ ꯑꯩꯈꯣꯏꯅ ꯑꯩꯈꯣꯏꯒꯤ ꯂꯦꯟꯁꯤ ꯌꯥꯝꯅ ꯚꯦꯂ꯭ꯌꯨ ꯇꯧꯖꯕ, ꯃꯁꯤ ꯑꯩꯈꯣꯏꯅ ꯃꯥꯡꯈ꯭ꯔꯅꯤꯀꯣ ꯍꯥꯏꯅ ꯈꯟꯖꯕ, ꯑꯩꯈꯣꯏ ꯃꯄꯨꯅꯤꯀꯣ ꯍꯥꯏꯅ ꯈꯟꯖꯕ, ꯑꯩꯈꯣꯏ ꯑꯦꯂꯤꯌꯦꯅꯦꯠ ꯇꯧꯕ ꯊꯤꯡꯕ ꯇꯥꯏ, ꯑꯃꯗꯤ ꯑꯦꯂꯤꯌꯦꯅꯦꯠ ꯇꯧꯕꯁꯨ ꯔꯦꯁꯇꯣꯔ ꯇꯧꯕ ꯇꯥꯏ ꯍꯥꯏꯕꯁꯦ ꯆꯞ ꯌꯨꯡꯅ ꯑꯩꯈꯣꯏ ꯃꯥꯟꯅꯕ ꯇꯥꯔꯒꯗꯤ ꯁꯦꯗꯨꯜ ꯇ꯭ꯔꯥꯏꯕ ꯍꯥꯏꯁꯦ ꯑꯣꯟꯐꯝ ꯊꯣꯛꯏ ꯍꯥꯏꯕꯁꯤꯅꯤ꯫ ꯑꯣꯀꯦ꯫ ꯁꯤꯗ there should be no two opinions. ꯌꯥꯅꯗꯕ ꯂꯩꯇꯦ ꯍꯥꯏꯖꯔꯤꯕ꯫ ꯑꯣꯀꯦ, ꯌꯥꯅꯗꯕ ꯂꯩꯇꯦ ꯍꯥꯏꯔꯦ꯫ ꯑꯗꯨꯕꯨ ꯑꯣꯖꯥꯅ ꯍꯧꯖꯤꯛꯀꯤ ꯑꯩꯈꯣꯏ ꯁꯦꯗꯨꯜ ꯇ꯭ꯔꯥꯏꯕꯀꯤ ꯄꯣꯂꯤꯁꯤꯁꯤꯅ ꯑꯩꯈꯣꯏꯒꯤ ꯂꯦꯟꯁꯤ ꯑꯩꯈꯣꯏꯒꯤ ꯏꯟꯗꯤꯖꯤꯅꯁ, ꯑꯩꯈꯣꯏꯒꯤ ꯏꯟꯗꯤꯖꯤꯟꯁ ꯃꯌꯥꯝꯁꯤꯗꯒꯤ ꯁꯦꯄꯔꯦꯁꯟ ꯍꯥꯏꯇꯥꯔꯦ, ꯑꯦꯂꯤꯌꯦꯅꯦꯁꯟ ꯇꯧꯕꯁꯦ ꯊꯤꯡꯒꯅꯤ ꯍꯥꯏꯕꯅꯤ꯫ ꯊꯤꯡꯒꯅꯤ ꯍꯥꯏꯕꯅꯤ꯫ ꯑꯗꯨꯕꯨ ꯍꯧꯖꯤꯛ ꯍꯧꯖꯤꯛ ꯑꯩꯈꯣꯏꯒꯤ ꯁꯦꯗꯨꯜ ꯇ꯭ꯔꯥꯏꯕꯅꯤ ꯍꯥꯏꯅ ꯂꯥꯎꯊꯣꯛꯑ ꯂꯩꯔꯤꯕ ꯑꯩꯈꯣꯏꯒꯤ ꯆꯤꯡꯒꯤ ꯃꯐꯝꯁꯤꯡꯗ, ꯍꯥꯏꯖꯕ ꯇꯥꯔꯦ ꯑꯣꯖꯥ, ꯃꯔꯨꯑꯣꯏꯅ ꯑꯩꯈꯣꯏꯒꯤ ꯇꯃꯦꯡꯂꯣꯡꯁꯤꯗ, ꯅꯣꯅꯦ ꯁꯥꯏꯠꯁꯤ ꯑꯦꯔꯤꯌꯥꯁꯤꯗ ꯍꯧꯖꯤꯛ ꯌꯥꯝ ꯀꯟꯅ ꯑꯩꯈꯣꯏ ꯔꯦꯜꯋꯦꯒꯤ ꯇꯅꯦꯜꯅꯆꯤꯡꯕ ꯍꯨꯠꯇꯅ ꯈꯣꯠꯇꯅ ꯇꯧꯔꯤ꯫ ꯃꯗꯨꯗ ꯑꯍꯥꯟꯕ ꯁ꯭ꯇꯦꯁꯟꯁꯨ ꯑꯣꯏꯗꯣꯔꯤꯕꯅꯤ ꯑꯣꯖꯥ꯫ ꯍꯥꯏꯔꯤꯕ ꯃꯐꯝꯁꯤꯡ ꯑꯁꯤꯗ ꯑꯩꯈꯣꯏꯒꯤ ꯃꯤꯁꯇ꯭ꯔꯤ ꯑꯣꯏꯅ ꯂꯥꯛꯄ ꯃꯄꯥꯟꯒꯤ ꯃꯤꯁꯤꯡ ꯍꯥꯏꯕ ꯇꯥꯔꯦ, ꯃꯤꯌꯥꯟꯆꯥꯁꯤꯡꯁꯤꯅ ꯃꯐꯝ ꯑꯁꯤꯗ ꯀꯨꯏꯅ ꯁꯨꯝ ꯂꯩꯔꯛꯄꯗꯒꯤ, ꯆꯍꯤ 10 ꯑꯃ ꯀꯨꯏꯅ ꯂꯩꯔꯛꯄꯗꯒꯤ ꯃꯐꯝ ꯑꯗꯨꯒꯤ ꯌꯦꯜꯍꯧꯃꯤ ꯅꯨꯄꯤꯁꯤꯡ ꯂꯧꯁꯤꯜꯂꯒ, ꯃꯈꯣꯏꯅ ꯌꯦꯜꯍꯧꯃꯤ ꯅꯨꯄꯤꯗꯨꯒꯤ ꯃꯤꯡꯗ ꯍꯥꯏꯕ ꯇꯥꯔꯦ, ꯂꯝꯅꯆꯤꯡꯕ ꯂꯩꯁꯤꯜꯂꯒ ꯌꯥꯝꯅ ꯐꯖꯅ ꯁꯦꯇꯜ ꯇꯧꯕ ꯃꯌꯥꯝ ꯂꯩꯔꯦ꯫ ꯃꯇꯥꯡ ꯁ꯭ꯋꯥꯏꯗꯗꯤ ST ꯑꯣꯏꯕ ꯇꯥꯔꯒꯁꯨ, ꯉꯁꯥꯏꯒꯤ ꯂꯦꯟꯁꯤ ꯃꯄꯥꯟꯗꯒꯤ ꯃꯤ ꯑꯃ ꯆꯪꯉꯒ ꯑꯩꯈꯣꯏ ꯂꯝꯒꯤ ꯅꯨꯄꯤ ꯑꯃ ꯂꯧꯁꯤꯜꯂꯒ ꯃꯣꯏꯅ ꯂꯝꯁꯦ ꯁꯨꯝ ꯂꯩꯁꯤꯜꯂꯛꯄꯒꯤ ꯃꯌꯥꯝ ꯑꯃꯁꯨ ꯂꯩꯕꯅꯤꯅ, ꯑꯩꯈꯣꯏꯅ ST ꯑꯣꯏꯖꯈꯤꯕ ꯇꯥꯔꯒꯁꯨ ꯂꯦꯟꯁꯤꯗꯤ ꯇꯞꯅ ꯇꯞꯅ ꯑꯩꯈꯣꯏꯗꯒꯤ ꯑꯗꯨꯝ ꯆꯠꯄꯒꯤ ꯃꯃꯤꯗꯤ ꯑꯗꯨꯝ ꯇꯥꯔꯤ꯫ ꯀꯔꯤ ꯍꯥꯏꯕꯅꯤ ꯑꯣꯖꯥ? ꯑꯣꯖꯥ ꯙꯤꯔꯖꯀꯤ ꯃꯣꯠ ꯂꯧꯖꯍꯧꯒꯦ꯫ ꯃꯗꯨꯒꯤ ꯃꯇꯥꯡꯗ ꯑꯩꯈꯣꯏꯒꯤ ꯁ꯭ꯇꯦꯠꯀꯤ ꯂꯦꯖꯤꯁꯂꯦꯁꯟ, ꯑꯩꯈꯣꯏꯒꯤ ꯑꯣꯟ ꯂꯦꯖꯤꯁꯂꯦꯁꯟ ꯊꯝꯕ ꯌꯥꯏ ꯍꯥꯏꯕ꯫ ꯁꯦ, ꯁꯝꯅ ꯍꯥꯏꯔꯕꯗ ꯁꯦꯝ ꯏꯟꯁꯤꯗꯦꯟꯠ, ꯃꯗꯨꯒꯤ ꯊꯧꯗꯣꯛꯇꯨ ꯑꯩꯈꯣꯏ ꯈꯥꯁꯤ ꯑꯦꯟ ꯖꯥꯏꯟꯇꯤꯌꯥ ꯍꯤꯜꯁꯇ ꯊꯣꯛꯏ꯫ ꯃꯣꯏꯒꯤꯗꯤ ꯍꯦꯟꯗꯣꯛꯈꯤꯗꯅ ꯆꯨꯝꯅꯒꯤ ꯁꯦ ꯕꯪꯒꯥꯂꯤ ꯅꯨꯄꯥ ꯑꯃꯗ ꯑꯣꯡꯉꯕ ꯅꯨꯄꯤ ꯑꯃꯅ, ꯑꯗꯨꯒ ꯕꯪꯒꯥꯂꯤꯒꯤ ꯇꯥꯏꯇꯜꯗꯨ ꯂꯧꯊꯠꯂꯕ ꯀꯣ꯫ ꯁꯦ ꯑꯩꯒꯤ ꯏꯃꯥꯟꯅꯕ ꯑꯃ ꯗꯦꯕꯦꯟꯗ꯭ꯔꯅꯥꯊ ꯖꯩꯟ ꯅꯣꯡꯕꯦꯠ ꯀꯧꯏ ꯃꯥꯁꯦ꯫ ꯃꯁꯛ ꯃꯇꯧ ꯌꯥꯝ ꯐꯖꯩꯌꯦꯕ꯫ ꯑꯗꯨ ꯃꯥꯏ ꯃꯃꯤꯡꯁꯦ ꯗꯦꯕꯦꯟꯗ꯭ꯔꯅꯥꯊ ꯖꯩꯟ ꯅꯣꯡꯕꯦꯠ ꯀꯧꯏ꯫ ꯖꯩꯟꯅꯦꯕ ꯃꯥꯁꯦ ꯐꯥꯗꯔꯁꯦ꯫ ꯅꯣꯡꯕꯦꯠꯁꯦ ꯂꯣꯏꯁꯜꯂꯦꯕ꯫ ꯃꯔꯝꯗꯤ ꯃꯣꯏꯗꯤ ꯃꯦꯇ꯭ꯔꯤꯌꯥꯔꯀꯦꯜ ꯁꯣꯁꯥꯏꯇꯤꯅꯤꯅ꯫ ꯑꯗꯨꯅ ꯀꯝꯄ꯭ꯂꯤꯠ ꯃꯥ ꯇ꯭ꯔꯥꯏꯕꯦꯜꯒꯤ ꯀꯥꯟꯅꯕ ꯑꯗꯨꯝ ꯐꯪꯉꯦ꯫ ꯑꯗꯨ ꯍꯧꯖꯤꯛꯇꯤ ꯃꯣꯏ ꯑꯥꯗꯁꯨ ꯂꯣꯀꯦꯜ ꯀꯩꯅꯣꯁꯤꯡꯁꯤꯅ, ꯄꯣꯄꯨꯂꯦꯁꯟꯅ ꯍꯧꯖꯤꯛꯇꯤ ꯌꯥꯔꯛꯇ꯭ꯔꯦꯗꯅꯀꯣ꯫ ꯂꯥꯏꯛꯋꯥꯏꯁ, ꯃꯗꯨꯒꯤꯗꯩꯗ ꯊꯦꯡꯅꯗꯣꯏꯁꯦ ꯑꯩꯈꯣꯏ ꯃꯤꯅꯦ ꯍꯥꯏꯕ꯫ ꯅꯣꯅꯦꯒꯤ ꯄꯣꯄꯨꯂꯦꯁꯟꯗ ꯂꯩꯔꯤꯕ ꯀꯕꯨꯏꯒꯤ ꯀꯝꯃ꯭ꯌꯨꯅꯤꯇꯤꯅ, ꯖꯦꯂꯤꯌꯥꯡꯔꯣꯡ ꯀꯝꯃ꯭ꯌꯨꯅꯤꯇꯤꯅ ꯃꯗꯨ ꯌꯥꯔꯛꯑꯣꯏ ꯍꯥꯏꯗꯣꯏꯕ꯫ ꯃꯗꯨꯒꯤ ꯄ꯭ꯔꯤꯀꯣꯁꯅꯔꯤ ꯃꯦꯖꯔꯗꯤ ꯂꯧꯐꯝ ꯊꯣꯛꯏ꯫ ꯑꯗꯨꯕꯨ ꯃꯗꯨ ꯇꯧꯋꯦ ꯍꯥꯏꯗꯅ ꯑꯩꯈꯣꯏꯅ ꯂꯦꯖꯤꯁꯂꯦꯁꯟ ꯑꯃ ꯇꯧꯗꯕ ꯇꯥꯔꯒꯗꯤ ꯑꯩꯈꯣꯏ ꯑꯗꯨꯝ ꯆꯠꯈꯤꯅꯤ ꯍꯥꯏꯖꯩ꯫ ꯑꯣꯖꯥ, ꯑꯗꯨꯒꯤ ꯄ꯭ꯔꯣꯕꯦꯕ꯭ꯂꯤ ꯑꯗꯨꯒꯤ ꯂꯦꯖꯤꯁꯂꯦꯁꯟ ꯑꯃ ꯑꯣꯏꯔꯝꯕ ꯇꯥꯏ꯫ ꯃꯅꯤꯄꯨꯔ ꯄꯨꯝꯕꯗ ꯍꯥꯏꯔꯤꯕ ꯊꯧꯗꯣꯛꯁꯦ ꯊꯣꯛꯇꯅꯕ, ꯃꯤꯌꯥꯟꯆꯥꯁꯤꯡꯁꯤꯅ ꯃꯗꯨꯒꯤ ꯑꯦꯗꯚꯥꯟꯇꯦꯖ ꯂꯧꯗꯅꯕ ꯏꯟꯅꯔ ꯂꯥꯏꯟ ꯄꯔꯃꯤꯠ ꯁꯤꯁꯇꯦꯝ ꯑꯃ ꯃꯊꯧ ꯇꯥꯏ ꯍꯥꯏꯗꯨꯅ JC, ILPS ꯑꯃꯗꯤ ꯃꯅꯤꯄꯨꯔ ꯃꯤꯌꯥꯝꯅ ꯈꯣꯡꯖꯪ ꯆꯪꯁꯤꯜꯂꯤ꯫ ꯃꯗꯨꯅꯁꯨ ꯑꯣꯏꯔꯝꯕ ꯌꯥꯏ꯫ ꯑꯗꯨꯒ ꯍꯥꯏꯔꯤꯕ ꯅꯣꯅꯦꯒꯤ ꯑꯦꯔꯤꯌꯥꯁꯤꯗ ꯑꯩꯈꯣꯏꯒꯤ ꯃꯤꯌꯥꯟꯆꯥ ꯃꯌꯥꯝꯗꯤ ꯂꯩꯔꯦ, ꯃꯌꯥꯝꯁꯤꯒꯤ ꯃꯅꯨꯡꯗ ꯃꯤꯁꯇ꯭ꯔꯤ ꯑꯅꯤꯈꯛ ꯃꯃꯤꯡ ꯌꯥꯝ ꯆꯠꯂꯤ꯫ ꯑꯩꯈꯣꯏꯒꯤ ꯀꯣꯔꯦꯁꯄꯣꯟꯗꯦꯟꯠꯅ ꯍꯥꯏꯕꯤꯔꯛꯄꯅꯤ꯫ ꯌꯥꯝꯗꯤ ꯂꯩꯔꯦ ꯀꯦꯁꯁꯦ, ꯑꯗꯨꯕꯨ ꯃꯤꯁꯇ꯭ꯔꯤ ꯑꯅꯤꯗꯤ ꯁꯦꯒꯥꯛ ꯀꯥꯏꯅ ꯐꯥꯎꯋꯦ ꯍꯥꯏꯕ ꯇꯥꯔꯦ꯫ ꯅꯣꯅꯦꯗ ꯑꯩꯈꯣꯏ ꯏꯁꯛ ꯃꯁꯛ ꯈꯪꯗꯕ ꯑꯩꯈꯣꯏꯅ ꯍꯦꯛ ꯆꯪꯉꯒ ꯍꯪꯕ ꯃꯇꯝꯗ ꯍꯥꯏꯔꯤꯕ ꯃꯤ ꯑꯅꯤꯁꯤ ꯏꯔꯥꯏ ꯂꯥꯏꯅ ꯃꯤꯌꯥꯝꯅ ꯁꯛ ꯇꯥꯛꯄ ꯉꯝꯕ ꯃꯤ ꯉꯥꯛꯇꯅꯤ꯫ ꯒꯣꯄꯥꯜ ꯀꯧꯕ ꯃꯤꯌꯥꯟꯆꯥꯅꯤ, ꯑꯗꯣ ꯃꯥꯒꯤ ꯃꯃꯤꯡꯁꯦ ꯍꯧꯖꯤꯛꯇꯤ ꯒꯩꯄꯥꯟꯗ꯭ꯔꯩ ꯍꯥꯏꯗꯅ ꯃꯃꯤꯡꯁꯦ ꯑꯣꯜꯂꯒ ꯚꯣꯇꯔ ꯂꯤꯁꯇ ꯐꯥꯎ ꯆꯜꯂꯦ꯫ ꯌꯨꯝ ꯐꯖꯅ ꯁꯥꯔꯒ ꯂꯩꯔꯒ, ꯄ꯭ꯂꯣꯠ ꯂꯩꯔꯒ ꯂꯩꯁꯟꯈ꯭ꯔꯦ꯫ ꯁꯨꯃꯥꯏꯅ ꯇꯧꯗꯅ ꯂꯝꯁꯦ ꯉꯁꯥꯏ ꯑꯩꯈꯣꯏꯒꯤ ꯄ꯭ꯔꯣꯇꯦꯛꯁꯟ ꯐꯪꯉꯦ ꯍꯥꯏꯁꯦ ꯈꯤꯇꯪ ꯃꯥꯡꯕꯒꯤ ꯃꯃꯤ ꯇꯥꯔꯤ꯫ ꯑꯗꯨꯃꯥꯏꯅ ꯇꯧꯗꯅ ꯑꯐꯇꯥꯕ ꯀꯧꯕ ꯃꯤꯁꯇ꯭ꯔꯤ ꯑꯃꯁꯨ ꯂꯤꯌꯥꯡꯃꯩ ꯅꯨꯄꯤ ꯑꯃ ꯂꯧꯔꯒ ꯃꯐꯝꯗꯨꯗ ꯁꯦꯇꯜ ꯇꯧꯔꯒ ꯌꯨꯝ ꯀꯩ ꯁꯥꯔꯒ ꯐꯖꯅ ꯂꯩꯈ꯭ꯔꯦ꯫ ꯃꯔꯝ ꯑꯗꯨꯅ ꯑꯩꯈꯣꯏꯅ ST ꯑꯣꯜꯕ ꯇꯥꯔꯒꯁꯨ, ST ꯈꯛꯇꯅ ꯑꯩꯈꯣꯏꯒꯤ ꯂꯦꯟꯁꯦ ꯄ꯭ꯔꯣꯇꯦꯛꯁꯟ ꯇꯧꯗꯕꯒꯤ ꯃꯃꯤ ꯑꯃ ꯁꯨꯝ ꯇꯥꯒꯨꯝ ꯇꯧꯔꯤ꯫ ꯑꯩꯈꯣꯏꯒꯤ ST ꯂꯦꯟ ꯑꯦꯔꯤꯌꯥ, ꯑꯩꯈꯣꯏ ꯃꯅꯤꯄꯨꯔ ꯈꯛꯇꯗ ꯌꯦꯡꯖꯕꯗ, ꯃꯄꯥꯟꯗ ꯌꯦꯡꯗꯕꯗ, ꯑꯩꯈꯣꯏ ꯃꯤꯅꯥ ꯍꯥꯏꯕ ꯁ꯭ꯇꯦꯠ, ꯃꯤꯖꯣꯔꯥꯝ, ꯅꯥꯒꯥꯂꯦꯟ, ꯑꯔꯨꯅꯥꯆꯜ ꯄ꯭ꯔꯗꯦꯁꯇ ꯏꯟꯅꯔ ꯂꯥꯏꯟ ꯄꯔꯃꯤꯠ ꯁꯤꯁꯇꯦꯝ ꯂꯩꯅ ꯂꯩꯅ ꯃꯈꯣꯏ ꯁꯤꯗꯁꯨ, ꯑꯩꯈꯣꯏꯒꯤ ꯅꯥꯒꯥꯂꯦꯟꯗ ꯑꯩꯈꯣꯏꯒꯤ ꯍꯥꯏꯔꯤꯕ ꯁ꯭ꯇꯦꯠ ꯑꯍꯨꯝꯁꯤꯗ ꯑꯩꯈꯣꯏ ST ꯑꯣꯏꯖꯕ ꯇꯥꯔꯒꯁꯨ, ꯍꯥꯏꯔꯤꯕ ꯁ꯭ꯇꯦꯠ ꯑꯍꯨꯝꯁꯤꯗ ꯏꯟꯅꯔ ꯂꯥꯏꯟ ꯄꯔꯃꯤꯠ ꯁꯤꯁꯇꯦꯝꯁꯦ ꯆꯠꯅꯔꯤꯕꯅꯤꯅ, ꯍꯥꯏꯗꯤ ST ꯈꯛꯇꯅ ꯄ꯭ꯔꯣꯇꯦꯛꯁꯟ ꯄꯤꯕ ꯉꯝꯗꯕꯗꯒꯤ ꯏꯟꯅꯔ ꯂꯥꯏꯟ ꯄꯔꯃꯤꯠ ꯁꯤꯁꯇꯦꯝꯁꯨ ꯃꯊꯧ ꯇꯥꯕꯒꯤ ꯃꯃꯤꯗꯤ ꯇꯥꯔꯤ꯫ ꯑꯗꯨ ꯃꯊꯧ ꯇꯥꯗꯕ ꯇꯥꯔꯒꯗꯤ ꯑꯔꯤꯕ ꯔꯦꯒꯨꯂꯦꯁꯟꯅꯤ ꯍꯥꯏꯗꯨꯅ ꯂꯧꯊꯣꯛꯍꯟꯈꯤꯕ ꯌꯥꯔꯦ, ꯑꯗꯨꯕꯨ ꯍꯧꯖꯤꯛꯐꯥꯎ ꯑꯗꯨꯃꯛ ꯂꯩꯔꯤ꯫ 1873ꯒꯤ ꯑꯔꯤꯕ ꯕ꯭ꯔꯤꯇꯤꯁ ꯃꯇꯝꯒꯤ, ꯕ꯭ꯔꯤꯇꯤꯁ ꯑꯦꯔꯥꯒꯤ ꯑꯩꯈꯣꯏꯒꯤ ꯕꯤꯜ ꯑꯃꯅꯤ꯫ ꯃꯇꯥꯡ ꯁ꯭ꯋꯥꯏꯁꯤꯗ ꯑꯩ ꯑꯣꯖꯥ ꯃꯣꯍꯦꯟꯗ꯭ꯔꯣꯗ ꯂꯥꯛꯆꯩ꯫ ꯑꯣꯖꯥ, ꯑꯩꯈꯣꯏꯒꯤ ꯑꯩꯈꯣꯏꯒꯤ ꯀꯩ ꯍꯥꯏꯇꯥꯔꯦ, ꯁꯦꯗꯨꯜ ꯇ꯭ꯔꯥꯏꯕ ꯗꯤꯃꯥꯟ ꯀꯃꯤꯇꯤꯅ ꯀ꯭ꯂꯦꯝ ꯇꯧꯕꯗ ꯑꯩꯈꯣꯏ ꯀ꯭ꯂꯦꯝ ꯑꯍꯨꯝ ꯍꯥꯏꯕ ꯇꯥꯔꯦ꯫ ꯑꯍꯥꯟꯕꯗ ꯍꯧꯖꯤꯛꯀꯤ ꯑꯩꯈꯣꯏꯒꯤ ꯂꯦꯟꯒꯤ ꯄ꯭ꯔꯣꯇꯦꯛꯁꯟꯁꯤꯃ, ꯑꯅꯤꯁꯨꯕꯗ ꯑꯩꯈꯣꯏꯒꯤ ethnic equality among hills and valley, hill ꯑꯃꯗꯤ ꯚꯦꯂꯤꯒꯤ ꯃꯔꯛꯇ ꯑꯩꯈꯣꯏꯒꯤ ꯀꯣꯟꯁꯇꯤꯇ꯭ꯌꯨꯁꯟ ꯗꯤꯕꯤꯖꯟ ꯂꯩꯔꯤꯁꯤ ꯂꯩꯔꯣꯏ ꯍꯥꯏꯕꯒꯤ ꯋꯥꯐꯝ ꯑꯃ ꯂꯩꯔꯤ꯫ ꯑꯗꯨꯒ ꯑꯩꯈꯣꯏꯒꯤ ꯑꯍꯨꯝꯁꯨꯕꯗ ꯑꯩꯈꯣꯏꯅ ꯐꯣꯡꯗꯣꯛꯄꯤꯔꯤꯁꯤ ꯑꯩꯈꯣꯏꯒꯤ ꯔꯤꯖꯔꯕꯦꯁꯟꯁꯦ꯫ ꯑꯗꯨ ꯔꯤꯖꯔꯕꯦꯁꯟꯁꯤꯗꯤ ꯊꯣꯏꯅ ꯃꯊꯧ ꯇꯥꯗꯦ ꯍꯥꯏꯕꯒꯤ ꯋꯥꯐꯝꯕꯨꯗꯤ ꯊꯝꯕꯤꯔꯦ, ꯑꯗꯨꯕꯨ reservation is also one of the factor ꯑꯩꯈꯣꯏ STꯒꯤ ꯂꯤꯁꯇ ꯆꯟꯁꯦ ꯍꯥꯏꯔꯤꯕꯁꯦ꯫ ꯑꯗꯨꯅ ꯑꯣꯖꯥ, ꯁ꯭ꯋꯥꯏꯁꯤꯗ ꯉꯁꯥꯏꯒꯤ ꯂꯦꯟꯒꯤ ꯄ꯭ꯔꯣꯇꯦꯛꯁꯟꯁꯤ ST ꯑꯣꯏꯕ ꯇꯥꯔꯒꯁꯨ ꯉꯝꯗꯕꯒꯤ ꯃꯃꯤ ꯑꯃꯗꯤ ꯇꯥꯔꯤ꯫ ꯑꯣꯖꯥꯒꯤꯗꯤ ꯀꯔꯤ ꯍꯥꯏꯕꯤꯅꯤꯡꯉꯤ ꯑꯣꯖꯥ? ꯔꯦꯒꯨꯂꯦꯁꯟ ꯑꯃꯗꯤ ꯑꯗꯨꯝ ꯃꯊꯧ ꯇꯥꯕꯗ ꯃꯃꯤ ꯇꯥꯔꯤ꯫ ꯃꯁꯤꯒꯤ ꯗꯥꯏꯔꯦꯛ ꯑꯟꯁꯔꯁꯤ ꯄꯤꯗ꯭ꯔꯤꯉꯩꯗꯅꯦ, ꯑꯣꯀꯦ, ꯍꯥꯏꯕꯤꯌꯨ ꯑꯣꯖꯥ꯫ ꯑꯩꯅ ꯍꯥꯏꯖꯅꯤꯡꯕꯁꯤ, ꯆꯥꯎꯈꯠꯂꯛꯏꯕ ꯀꯝꯃ꯭ꯌꯨꯅꯤꯇꯤ ꯑꯃꯅꯅꯦ, ꯃꯥꯒꯤ ꯐ꯭ꯌꯨꯆꯔꯒꯤ ꯀꯟꯁꯔꯟꯁꯤ ꯅꯣꯡ ꯅꯣꯡꯃꯒꯤ ꯍꯦꯟꯒꯠꯂꯛꯑꯦꯕ꯫ ꯑꯩꯈꯣꯏꯅ ꯑꯃꯔꯣꯝꯗ ꯍꯥꯏꯔꯒ ꯂꯥꯏꯔꯤꯛ ꯂꯥꯏꯁꯨ ꯇꯝꯕꯒꯤ ꯄꯥꯔꯁꯦꯟꯇꯦꯖꯀꯥꯁꯦ ꯌꯥꯝꯅ ꯄꯤꯛꯏꯉꯩ ꯃꯇꯝ ꯑꯗꯨꯋꯥꯏꯗ, ꯑꯃꯔꯣꯝꯗ ꯍꯥꯏꯔꯒ ꯃꯅꯤꯄꯨꯔꯒꯤ ꯏꯇꯤꯍꯥꯁꯇꯗꯤ ꯒꯣꯜꯗꯟ ꯑꯦꯖꯀꯥꯁꯨ ꯍꯥꯏꯅꯩꯀꯣ, ꯌꯥꯝ ꯅꯨꯡꯉꯥꯏꯅ ꯄꯪꯂꯩ ꯂꯩꯕꯗꯣ꯫ ꯃꯁꯤ ꯃꯇꯝꯒꯤ ꯃꯇꯨꯡ ꯏꯟꯅ ꯂꯥꯏꯔꯤꯛ ꯂꯥꯏꯁꯨ ꯇꯧꯕ ꯑꯁꯤ ꯍꯦꯟꯒꯠꯂꯛꯄ, ꯂꯤꯇꯔꯦꯁꯤꯒꯤ ꯆꯥꯡ ꯍꯦꯟꯒꯠꯂꯛꯄ, ꯒ꯭ꯌꯥꯟ ꯇꯥꯕ ꯍꯦꯟꯒꯠꯂꯛꯄ, ꯑꯗꯨꯒꯤ ꯀꯅꯦꯛꯇꯤꯕꯤꯇꯤ ꯍꯦꯟꯒꯠꯂꯛꯄ, ꯄꯨꯝꯅꯃꯛꯁꯤꯅ ꯃꯔꯝ ꯑꯣꯏꯗꯨꯅ ꯀꯝꯃ꯭ꯌꯨꯅꯤꯇꯤꯁꯦ ꯁꯤꯡꯒꯠꯂꯛꯄꯅꯦ, ꯃꯥꯒꯤ ꯐ꯭ꯌꯨꯆꯔꯒꯤ ꯀꯟꯁꯔꯟꯁꯦ ꯅꯣꯡꯃ ꯅꯣꯡꯃꯒꯤ ꯍꯦꯟꯒꯠꯂꯛꯑꯦ꯫ ꯃꯁꯤ ꯃꯈꯣꯏ ꯍꯥꯟꯅ ꯑꯦꯛꯁꯦꯞ ꯇꯧꯊꯣꯛꯀꯗꯕꯅꯦꯕ꯫ ꯈꯔ ꯍꯦꯟꯅ ꯐ꯭ꯌꯨꯆꯔꯒꯤ ꯃꯔꯝꯗ ꯁꯥꯡꯅ ꯈꯟꯕ ꯉꯝꯕ ꯀꯝꯃ꯭ꯌꯨꯅꯤꯇꯤꯗꯣ, ꯃꯗꯨꯅꯤ ꯑꯩꯈꯣꯏꯅ ꯌꯥꯝ ꯆꯥꯎꯈꯠꯄ ꯍꯥꯏꯔꯤꯁꯦ꯫ ꯌꯨꯔꯣꯄꯤꯌꯟ ꯀꯟꯇ꯭ꯔꯤꯁꯤꯡꯁꯤ ꯂꯣꯡ ꯇꯥꯔꯝꯗ ꯁꯣꯛꯀꯗꯧꯕ ꯂꯩꯔꯒꯗꯤ, ꯃꯁꯤ ꯁꯣꯔꯠ ꯇꯥꯔꯝꯒꯤ ꯅꯨꯡꯉꯥꯏꯕ ꯃꯌꯥꯝꯁꯦ ꯂꯣꯏꯅꯃꯛ ꯁꯦꯀ꯭ꯔꯤꯐꯥꯏꯁ ꯇꯧꯊꯣꯛꯑꯦ꯫ ꯑꯗꯨꯅ ꯍꯧꯈꯤꯕ development experience for the last 64 yearsꯁꯤ ꯌꯦꯡꯕ ꯃꯇꯝꯗꯗꯤ, ꯑꯩꯈꯣꯏꯒꯤ ꯐ꯭ꯌꯨꯆꯔꯁꯤ ꯍꯧꯖꯤꯛ ꯆꯪꯁꯤꯜꯂꯛꯄꯁꯦ ꯅꯣꯡꯃ ꯅꯣꯡꯃꯒꯤ ꯁꯨꯝ ꯑꯃꯔꯣꯝꯗ ꯍꯥꯏꯔꯒ ꯃꯃꯤ ꯁꯥꯃꯛꯄ ꯍꯥꯏꯕꯗꯣ, ꯅꯨꯡꯉꯥꯏꯇꯕꯗꯣ ꯐꯥꯎꯋꯦ ꯍꯥꯏꯖꯔꯤꯕ꯫ ꯃꯁꯤꯒꯤ ꯃꯔꯨꯑꯣꯏꯕ ꯃꯔꯝꯁꯦ ꯑꯅꯤ ꯐꯪꯉꯤ꯫ ꯑꯃꯅ ꯗꯦꯃꯣꯒ꯭ꯔꯥꯐꯤꯅ ꯍꯥꯏꯔꯤꯕꯁꯤ, ꯁꯤ ꯑꯃꯅꯤ, ꯑꯗꯨꯒ ꯂꯦꯟ ꯍꯥꯏꯔꯤꯕꯁꯤ ꯑꯃꯅꯦꯕ꯫ ꯑꯅꯤꯁꯤ ꯌꯥꯝ ꯃꯔꯨ ꯑꯣꯏ꯫ ꯑꯦꯅꯤ ꯁꯤꯚꯤꯂꯥꯏꯖ ꯁꯣꯁꯥꯏꯇꯤ ꯑꯃꯒꯤ ꯒ꯭ꯔꯣꯠꯇ ꯌꯦꯡꯕ ꯃꯇꯝꯗ ꯗꯦꯃꯣꯒ꯭ꯔꯥꯐꯤꯛꯀꯤ ꯕꯦꯂꯦꯟꯁ ꯌꯦꯡꯒꯅꯤ, ꯗꯦꯃꯣꯒ꯭ꯔꯥꯐꯤꯛꯀꯤ ꯌꯨꯇꯤꯂꯥꯏꯖꯦꯁꯟ ꯌꯦꯡꯒꯅꯤ, ꯗꯦꯃꯣꯒ꯭ꯔꯥꯐꯤꯛꯀꯤ ꯐ꯭ꯌꯨꯆꯔ ꯌꯦꯡꯒꯅꯤ, ꯗꯦꯃꯣꯒ꯭ꯔꯥꯐꯤꯛꯀꯤ ꯗꯤꯕꯤꯗꯦꯟ ꯀꯔꯝꯍꯥꯏꯅ ꯇꯧꯕ ꯌꯦꯡꯒꯅꯦꯕ꯫ ꯍꯥꯏꯗꯤ ꯃꯤꯁꯤ ꯁꯤꯖꯤꯟꯅꯕꯁꯦ, ꯃꯤꯁꯤ ꯍ꯭ꯌꯨꯃꯦꯟ ꯀꯦꯄꯤꯇꯦꯜ ꯑꯣꯏꯔ ꯀꯔꯝꯍꯥꯏꯅ ꯁꯤꯖꯤꯟꯅꯒꯗꯒꯦ ꯍꯥꯏꯔꯤꯕ ꯄꯨꯝꯅꯃꯛ ꯑꯁꯤꯒꯤ ꯐꯥꯎꯟꯗꯦꯁꯟ ꯑꯣꯏꯔꯤꯕꯗꯤ ꯂꯦꯟꯅꯤ ꯁꯤꯅꯦꯕ꯫ You cannot have any development, any civilization, any advancement without land. Landy compromise ꯇꯧꯕ ꯁꯨꯡꯌꯥ ꯌꯥꯔꯣꯏ꯫ ꯁꯤꯃꯗꯤ ꯑꯩꯈꯣꯏ ꯑꯦꯛꯁꯦꯞ ꯇꯧꯊꯣꯛꯀꯗꯕꯅꯤ꯫ ꯂꯦꯟꯁꯤꯕꯨ ꯑꯩꯈꯣꯏꯅ ꯀꯝꯄ꯭ꯔꯣꯃꯥꯏꯁ ꯇꯧꯔꯕ, ꯑꯃꯔꯣꯝꯗ ꯍꯥꯏꯔꯒ ꯊꯩꯗꯣꯛꯀ ꯊꯩꯖꯤꯟꯒ ꯇꯧꯗꯅ, ꯑꯥꯏꯟꯅꯤ ꯑꯗꯨꯅꯤ ꯇꯧꯗ꯭ꯔꯒ ꯁꯨꯝ ꯇꯧꯈ꯭ꯔꯕ, ꯑꯗꯨ ꯑꯣꯏꯔꯕ ꯑꯃ ꯑꯩꯈꯣꯏꯒꯤ ꯐ꯭ꯌꯨꯆꯔꯁꯤ ꯂꯩꯇ꯭ꯔꯦꯅ ꯂꯧꯒꯗꯕ꯫ Look at any political, economic history of any European country, even ꯏꯟꯗꯤꯌꯥꯗꯁꯨ ꯂꯦꯟꯗꯅꯦꯕ ꯂꯥꯛꯏꯁꯤꯡꯁꯦ꯫ ꯑꯗ ꯂꯦꯟꯁꯤ ꯃꯥꯡꯗꯅꯕꯒꯤ ꯃꯔꯝ ꯑꯃꯈꯛꯇꯤ ꯑꯩꯈꯣꯏꯗꯒꯤ ꯇ꯭ꯔꯥꯟꯁꯐꯔ ꯇꯧꯕ ꯌꯥꯍꯟꯗꯕ ꯍꯥꯏꯁꯦ ꯑꯃꯅꯦꯕ꯫ ꯑꯗꯨꯅ ꯚꯥꯔꯠ ꯁꯔꯀꯥꯔꯅꯁꯨ ꯚꯥꯔꯠꯀꯤ ꯁꯪꯕꯤꯙꯥꯟꯗ ꯄꯤꯗꯅ ꯑꯩꯈꯣꯏ ꯆꯤꯡꯗ ꯇꯥꯔꯤꯕ, ꯑꯩꯗꯤ ꯇ꯭ꯔꯥꯏꯕꯦꯜꯕꯨ ꯍꯥꯏꯖꯔꯔꯣꯏꯀꯣ, ꯆꯤꯡꯃꯤ ꯃꯌꯥꯝꯁꯤꯡ ꯑꯁꯤꯒꯤ, ꯃꯁꯤ ꯃꯣꯏ ꯑꯩꯈꯣꯏꯁꯨ ꯇ꯭ꯔꯥꯏꯕꯦꯜꯅꯤ ꯍꯥꯏꯔꯒ ꯇ꯭ꯔꯥꯏꯕꯦꯜ ꯍꯥꯏꯗꯕ ꯐꯩ꯫ ꯑꯗꯣ ꯃꯣꯏꯒꯤ ꯀꯩꯅꯣꯁꯦ, ꯂꯝꯁꯦ ꯂꯧꯊꯣꯛꯈ꯭ꯔꯗꯤ ꯃꯣꯏ ꯀꯔꯤꯝ ꯂꯩꯇ꯭ꯔꯦ꯫ ꯃꯣꯏꯗꯒꯤ ꯂꯝꯁꯦ ꯆꯠꯊꯣꯛꯈꯤꯕ ꯃꯇꯝꯗ, ꯗꯤꯁꯄꯣꯁꯦꯁ ꯇꯧꯈꯤꯕ ꯃꯇꯝꯗ ꯃꯣꯏ ꯀꯔꯤꯝ ꯂꯩꯇ꯭ꯔꯦ꯫ They have no future at all. ꯃꯔꯝ ꯑꯗꯨꯅ ꯃꯁꯤ ꯄ꯭ꯔꯣꯇꯦꯛ ꯇꯧꯍꯟꯕ ꯃꯇꯝꯗ ꯃꯣꯏ ꯒ꯭ꯔꯣꯠ ꯈꯔ ꯐꯪꯉꯦ꯫ ꯏꯟ ꯗ ꯁꯦꯝ ꯐꯦꯁꯟ, ꯑꯩꯈꯣꯏꯒꯤꯁꯨ ꯃꯅꯤꯄꯨꯔꯒꯤ ꯚꯦꯂꯤꯗ ꯂꯩꯔꯤꯕꯁꯤꯡꯁꯤꯒꯤ ꯂꯦꯟꯁꯤ ꯁꯤꯗꯗꯤ ꯐ꯭ꯔꯤ ꯐꯣꯔ ꯑꯣꯜ꯫ ꯑꯗ ꯑꯩꯈꯣꯏꯗꯤ, we are very simple people. Secondly, we don't have good governance. ꯑꯩꯈꯣꯏꯒꯤ ꯒꯚꯔꯟꯃꯦꯟꯠꯁꯤ ꯂꯩꯔꯤꯕ꯭ꯔꯥ ꯂꯩꯇꯕ꯭ꯔꯥ, ꯃꯁꯤꯒꯤ ꯀꯟꯁꯔꯟꯁꯤ ꯃꯣꯏꯗ ꯐꯥꯎꯔꯤꯕ꯭ꯔꯥ ꯐꯥꯎꯗꯕ꯭ꯔꯥ ꯍꯥꯏꯅ ꯍꯪ ꯇꯥꯔꯒꯗꯤ, my answer is very simple that we have government but no governance. ꯂꯩꯇꯦ꯫ ꯑꯗꯨꯅ ꯄ꯭ꯔꯣꯇꯦꯛ ꯇꯧꯕ ꯍꯥꯏꯁꯤ ꯁꯨꯝ ꯅꯣꯡꯃ ꯅꯣꯡꯃꯒꯤ ꯁꯨꯝ ꯍꯦꯟꯖꯜꯂꯛꯇꯅ ꯁꯨꯝ ꯆꯪꯈꯤꯗꯅ ꯏꯔꯣꯏ ꯂꯣꯏꯕꯗꯗꯤ ꯑꯩꯈꯣꯏꯁꯦ ꯂꯦꯟꯂꯦꯁ ꯑꯣꯏꯔꯛꯀꯗꯧꯔꯦ꯫ I can give you a number of examples. ꯀꯣ, ꯗꯤꯁꯄꯣꯁꯦꯁꯟꯒꯤ ꯇ꯭ꯔꯦꯟꯁꯦ ꯑꯩ ꯑꯗꯣꯝꯗ ꯍꯥꯏꯖꯒꯦ, ꯈꯕꯔꯁꯦ ꯑꯃꯨꯛꯇ ꯄꯥꯕꯤꯌꯨ꯫ ꯍꯤꯡꯒꯣꯜ ꯌꯣꯟꯖꯔꯤ ꯉꯥꯛꯇ ꯉꯥꯏꯈ꯭ꯔꯦ, ꯂꯧ ꯌꯣꯟꯖꯔꯤ ꯉꯥꯛꯇ ꯉꯥꯏꯈ꯭ꯔꯦ꯫ Is it good sign? ꯀꯅꯥꯅꯣꯝꯗꯤ ꯂꯩꯈꯤꯗꯣꯔꯤꯕ ꯑꯩꯈꯣꯏꯗꯒꯤ, ꯑꯩꯈꯣꯏꯗꯤ ꯗꯤꯁꯄꯣꯁꯦꯁ ꯇꯧꯗꯣꯔꯤꯕ꯫ ꯃꯗꯨꯒ ꯂꯣꯏꯅꯅ ꯑꯩꯈꯣꯏꯗꯒꯤ ꯆꯠꯈꯤꯕ ꯃꯇꯝꯗ ꯑꯩꯒꯤ ꯈꯤꯇꯪ ꯍꯤꯡꯖꯔꯝꯕ ꯂꯥꯏꯚꯂꯤꯍꯨꯗꯇꯣ ꯑꯗꯨꯁꯨ ꯌꯥꯎ ꯆꯠꯈ꯭ꯔꯦ꯫ ꯃꯥꯁꯨ ꯆꯠꯈ꯭ꯔꯕꯅꯤꯀꯣ, ꯗꯤꯁꯄꯣꯁꯦꯁ ꯇꯧꯔꯛꯄ ꯃꯇꯝꯗ꯫ ꯀꯅꯥꯅ ꯂꯧꯈ꯭ꯔꯦ? ꯑꯃꯔꯣꯝꯗ ꯍꯥꯏꯔꯒ ꯃꯃꯤꯡ ꯍꯣꯡꯗꯣꯛꯀ ꯍꯣꯡꯖꯤꯟꯒ ꯇꯧꯔꯒ ꯀꯅꯥꯅꯣ ꯃꯌꯥꯝ ꯑꯃ ꯂꯧꯈ꯭ꯔꯦ꯫ We are very simple people. Our humble simplicity becomes our own weakness. ꯑꯩꯈꯣꯏꯒꯤ ꯍꯝꯕꯜ ꯁꯤꯝꯄ꯭ꯂꯤꯁꯤꯇꯤ ꯑꯃ ꯃꯩꯇꯩꯒꯤ ꯂꯩꯖꯔꯤꯑꯕ꯫ ꯃꯤꯅ ꯁꯥꯎꯈꯤꯅꯤꯀꯣ, ꯑꯣꯖꯥ ꯙꯤꯔꯥꯖꯅ ꯁꯥꯎꯈꯤꯅꯤꯀꯣ, ꯗꯥꯛꯇꯔ ꯔꯇꯟꯅ, ꯍꯝꯕꯜ ꯁꯤꯝꯄ꯭ꯂꯤꯁꯤꯇꯤ ꯑꯃ ꯂꯩꯔꯤꯅꯦ꯫ It becomes our own weakness. ꯑꯗꯨꯅ ꯚꯥꯔꯤꯗ ꯃꯅꯨꯡꯗ ꯇꯧꯔꯤꯕ ꯂꯝꯁꯤꯒꯤ ꯇ꯭ꯔꯥꯟꯁꯐꯔ ꯇꯧꯔꯤꯕ ꯃꯌꯥꯝꯁꯤꯡꯁꯤꯗꯤ ꯑꯉꯛꯄꯗ ꯇꯧꯈ꯭ꯔꯦ꯫ ꯍꯧꯖꯤꯛ ꯌꯦꯡꯕꯤꯌꯨ, ꯑꯩ ꯈꯨꯗꯝ ꯑꯃ ꯄꯤꯖꯒꯦ꯫ ꯃꯔꯝ ꯑꯗꯨꯅ ꯍꯧꯖꯤꯛꯀꯤ ꯂꯦꯟ ꯇ꯭ꯔꯥꯟꯁꯐꯔ ꯇꯧꯗꯅꯕ, ꯂꯦꯟꯁꯤ ꯑꯦꯂꯤꯅꯦꯠ ꯇꯧꯗꯅꯕꯒꯤ ꯃꯔꯝꯗꯤ this is the only solution. ꯃꯔꯝꯗꯤ ꯂꯦꯟ ꯇ꯭ꯔꯥꯟꯁꯐꯔ ꯇꯧꯗꯅꯕꯒꯤ because you can't have development without land. ꯁꯨꯛꯌꯥ ꯌꯥꯔꯣꯏ꯫ ꯃꯁꯤꯗꯗꯤ ꯀꯝꯄ꯭ꯔꯣꯃꯥꯏꯁ ꯇꯧꯔꯣꯏꯗꯕ꯫ ꯑꯣꯀꯦ, ꯂꯦꯟꯒꯤ ꯃꯇꯥꯡꯁꯤꯗꯤ, ꯂꯝꯒꯤ ꯃꯇꯥꯡꯁꯤꯗꯤ ꯀꯝꯄ꯭ꯔꯣꯃꯥꯏꯁ ꯇꯧꯔꯣꯏꯗꯕꯅꯤ꯫ ꯂꯝ ꯂꯩꯇ꯭ꯔꯒꯗꯤ꯫ ꯂꯦꯟꯁꯦ, ꯂꯦꯟꯁꯤꯗꯩꯗ ꯁꯤꯖꯤꯟꯅꯕꯁꯦ ꯑꯩꯈꯣꯏꯁꯤ ꯌꯥꯝ ꯍꯩ꯫ ꯃꯤꯒꯤ ꯃꯄꯨ ꯄꯥꯟꯗꯕ ꯃꯤꯅ ꯂꯦꯟ ꯁꯤꯖꯤꯟꯅꯕꯒ ꯑꯩꯈꯣꯏꯅ ꯂꯦꯟ ꯌꯨꯇꯤꯂꯥꯏꯖꯦꯁꯟ ꯄꯣꯂꯤꯁꯤꯀꯣ, ꯂꯦꯟ ꯌꯨꯁ ꯄꯣꯂꯤꯁꯤꯒꯁꯨ ꯍꯥꯏꯀꯣ꯫ ꯃꯁꯤ ꯑꯩꯈꯣꯏꯒꯤ ꯅꯨꯡꯁꯤꯖꯕ ꯃꯤꯁꯤꯡꯁꯤꯅ ꯁꯤꯖꯤꯟꯅꯕꯒ ꯃꯄꯥꯟꯒꯤ ꯃꯤꯅ ꯅꯨꯡꯁꯤꯔ ꯁꯤꯖꯤꯟꯅꯕ ꯑꯅꯤꯁꯤ ꯃꯥꯟꯅꯕ ꯍꯧꯅꯗꯦ꯫ ꯁꯨꯡꯃꯥꯟ ꯃꯥꯟꯅꯔꯣꯏ꯫ ꯁꯤꯃꯗꯤ ꯑꯩ ꯍꯥꯏꯖꯒꯦꯕ꯫ ꯑꯣꯀꯦ꯫ ꯑꯩꯈꯣꯏꯅ ꯍꯦꯜꯂꯦꯕ꯫ ꯑꯩꯅ ꯊꯥꯕ ꯎꯁꯦ, ꯆꯥꯔꯁꯦ, ꯃꯁꯤꯗ ꯏꯁꯤꯡ ꯆꯥꯏꯔꯒ, ꯄꯥꯝꯕꯤꯁꯦ ꯆꯥꯎꯔꯛꯑꯒ, ꯃꯅꯥꯁꯦ ꯄꯥꯜꯂꯒ, ꯃꯍꯩꯁꯦ ꯄꯥꯜꯂꯒ, ꯃꯅꯥ ꯑꯩꯉꯣꯟꯗ ꯅꯨꯡꯉꯥꯏꯕ ꯑꯃ ꯐꯥꯎꯖꯔꯤꯑꯕ ꯀꯣ꯫ ꯃꯁꯤ ꯃꯄꯥꯟꯒꯤ ꯃꯤꯅ ꯃꯗꯨ ꯌꯧꯅ ꯐꯥꯎꯔꯣꯏꯕ꯫ ꯁꯤ, ꯃꯁꯤꯕꯨ ꯑꯩꯈꯣꯏꯅ ꯀꯔꯤ ꯀꯧꯏ? ꯂꯦꯟꯗ ꯂꯩꯕ ꯏꯃꯣꯁꯅꯦꯜ ꯑꯦꯇꯦꯆꯃꯦꯟ ꯀꯧꯏ꯫ ꯑꯣꯀꯦ, ꯂꯦꯟꯗ ꯂꯩꯕ ꯏꯃꯣꯁꯅꯦꯜ ꯑꯦꯇꯦꯆꯃꯦꯟꯁꯤ ꯃꯄꯥꯟꯗ ꯂꯥꯛꯄ ꯃꯤꯅꯗꯤ ꯂꯩꯔꯣꯏ꯫ No, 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 no. ꯁꯨꯡꯂꯩ ꯂꯩꯔꯣꯏ꯫ ꯃꯇꯥꯡ ꯁ꯭ꯋꯥꯏꯁꯤꯗ ꯑꯣꯖꯥ ꯔꯇꯟ ꯔꯦꯁꯄꯣꯟ ꯑꯃ ꯇꯧꯕꯤꯅꯤ꯫ ꯑꯩ ꯍꯧꯖꯤꯛ ꯀꯩꯅꯣꯝꯇ ꯍꯥꯏꯖꯒꯦ꯫ ꯍꯧꯖꯤꯛꯀꯤ ꯇꯥꯛꯄꯤꯈ꯭ꯔꯤꯕꯗꯣ, ꯑꯩꯈꯣꯏ ST ꯑꯣꯜꯂꯀꯥꯟꯗ ꯑꯩꯈꯣꯏꯒꯤ ꯂꯦꯟꯁꯤ ꯀꯟꯕ ꯉꯝꯃꯣꯏ, ꯅꯣꯅꯦꯗ ꯃꯤ ꯃꯌꯥꯝ ꯔꯦꯒꯨꯂꯦꯁꯟ ꯑꯃꯗꯤ ꯑꯗꯨꯃꯛ ꯃꯊꯧ ꯇꯥꯗꯣꯔꯤꯕ꯭ꯔꯥ? ꯔꯦꯒꯨꯂꯦꯁꯟ ꯃꯊꯧ ꯇꯥꯗꯣꯔꯤ, ꯑꯗꯒꯤ ꯑꯇꯩ ꯑꯇꯩ ꯂꯝꯗ ꯃꯌꯥꯝ ꯂꯩꯔꯦ, ꯈꯨꯗꯝ ꯌꯥꯝ ꯄꯤꯔꯦꯗꯅ꯫ ꯃꯌꯥꯝꯗꯨ ꯂꯩꯔꯛꯄꯗꯒꯤꯅꯦꯕ ꯑꯩꯈꯣꯏꯅ ST ꯑꯣꯜꯂꯁꯦ ꯍꯥꯏꯔꯤꯁꯦ꯫ ꯍꯧꯖꯤꯛ ꯑꯩꯈꯣꯏ ꯀꯔꯤꯝꯇ ꯄ꯭ꯔꯣꯇꯦꯛꯁꯟꯁꯦ ꯂꯩꯇꯦꯕ꯫ ꯍꯧꯖꯤꯛ ꯑꯣꯖꯥꯅꯁꯨ ꯇꯥꯛꯄꯤꯔꯤꯕ꯫ ꯑꯗꯨꯅ ST ꯑꯣꯜꯂꯕ ꯃꯇꯨꯡꯗ ꯐꯥꯎꯗ ꯑꯩꯈꯣꯏ ꯍꯧꯖꯤꯛꯀꯤ ꯍꯥꯏꯔꯤꯕ ꯑꯀꯤꯕꯁꯦ ꯂꯩꯔꯤꯕꯅꯦꯕ꯫ ꯑꯗ ꯁꯨꯛꯑꯣꯟ ꯑꯣꯟꯗ꯭ꯔꯒꯗꯤ ꯑꯩꯈꯣꯏ ꯌꯥꯝ ꯊꯨꯅ ꯁꯥꯊꯤꯔꯅꯦꯕ꯫ ꯑꯗꯨꯅ ꯍꯥꯏꯔꯤꯕꯗꯨ ꯑꯦꯛꯁꯦꯞꯁꯟ ꯑꯣꯏꯕ ꯌꯥꯏ, ꯃꯤ ꯑꯃ ꯑꯅꯤ ꯂꯩꯔꯝꯕ ꯌꯥꯏ, ꯃꯐꯝ ꯈꯔꯗ ꯂꯩꯕ ꯌꯥꯏ, ꯃꯗꯨꯗ ꯑꯩꯈꯣꯏꯅ ꯖꯦꯅꯔꯦꯂꯥꯏꯁ ꯇꯧꯕꯁꯨ ꯌꯥꯗꯦꯕ꯫ ꯑꯗꯨꯒ ꯁꯝꯋꯥꯠ ꯑꯩꯈꯣꯏꯅ ꯍꯧꯖꯤꯛ ꯑꯩꯈꯣꯏꯒꯤ ꯂꯦꯟꯁꯤ ꯄ꯭ꯔꯣꯇꯦꯛꯁꯟ ꯐꯪꯉꯕꯣꯏꯗꯤ, ꯑꯩꯈꯣꯏꯅ ꯁꯦꯗꯨꯜ ꯂꯤꯁꯇ ꯌꯥꯎꯔꯕꯣꯏꯗꯤ, ꯑꯩꯈꯣꯏꯒꯤ ꯂꯦꯟꯁꯦ ꯑꯩꯈꯣꯏꯅ ꯀꯟꯖꯕ ꯉꯝꯃꯅꯤ꯫ ꯑꯗꯨ ꯑꯣꯏꯗꯤ ꯉꯁꯥꯏ ꯍꯥꯏꯔꯤꯕꯗꯣ ꯃꯗꯨꯗ ꯐꯥꯎꯕꯗ ꯃꯤꯗꯨ ꯆꯪꯉꯛꯀꯗꯣꯏꯅꯦꯕ, ꯊꯤꯡꯕ ꯉꯝꯃꯣꯏꯗꯣꯏꯅꯦꯕ ꯑꯃꯅꯤꯗꯤ꯫ ꯕꯠ ꯑꯩꯈꯣꯏ ꯈꯔꯗꯤ ꯉꯝꯅꯦꯕ꯫ ꯑꯗꯨꯒꯤꯗꯃꯛꯇ ꯇꯧꯕꯩ ꯋꯥꯅꯤ꯫ ꯑꯗꯨꯒ ꯉꯁꯥꯏ ꯃꯥꯁ ꯔꯦꯂꯤ ꯑꯃ ꯑꯩꯈꯣꯏꯅ ꯑꯣꯔꯒꯅꯥꯏꯖ ꯇꯧꯕ ꯃꯇꯝꯗ ꯃꯗꯨꯗ ꯃꯤ ꯌꯥꯝꯅ ꯍꯦꯛꯇ ꯇꯤꯜꯂꯒ ꯌꯥꯝꯅ ꯑꯩꯈꯣꯏꯅ ꯍꯦꯛꯇ ꯃꯥꯏ ꯄꯥꯛꯑꯅꯤ, ꯌꯥꯝꯅ ꯇꯤꯟꯗ꯭ꯔꯒ ꯃꯥꯏ ꯄꯥꯛꯑꯔꯣꯏ ꯍꯥꯏꯕꯒꯤ ꯋꯥꯗꯤ ꯅꯠꯆꯗꯦ꯫ ꯑꯩꯈꯣꯏꯅ ꯁꯨꯝ ꯈꯟꯖꯕꯗꯤ ꯉꯁꯥꯏꯒꯤ ꯁꯨꯃꯥꯏꯅ ꯃꯤꯌꯥꯝꯅ ꯁꯄꯣꯔꯠ ꯇꯧꯔꯛꯏꯕꯅꯤꯅ ꯑꯩꯈꯣꯏ ꯃꯤꯌꯥꯝꯒꯤ ꯁꯤꯒꯨꯝꯕ ꯑꯄꯨꯟꯕ ꯑꯃ ꯇꯧꯅꯤ ꯍꯥꯏꯕꯅꯤ꯫ ꯃꯗꯨ ꯔꯤꯐꯔꯦꯟꯗꯝ ꯑꯣꯏꯅꯁꯨ ꯑꯩꯈꯣꯏꯅ ꯂꯧꯖꯗꯦ꯫ ꯃꯔꯝꯗꯤ ꯔꯤꯐꯔꯦꯟꯗꯝꯁꯨ ꯑꯣꯏꯕ ꯌꯥꯔꯣꯏ꯫ ꯆꯨꯝꯅꯒꯤ ꯑꯩꯈꯣꯏ ꯃꯤꯌꯥꯝꯒꯤ ꯑꯄꯨꯟꯕ ꯃꯩꯇꯩ ꯍꯥꯏꯔꯤꯕ ꯀꯥꯡꯂꯨꯞꯁꯦ ꯑꯩꯈꯣꯏ ꯏꯁꯥꯅ ꯏꯁꯥꯕꯨ ꯉꯥꯛꯆꯗ꯭ꯔꯒꯗꯤ ꯀꯅꯥꯅ ꯂꯥꯛꯑꯒ ꯑꯩꯈꯣꯏꯒꯤꯗꯃꯛꯇ ꯉꯥꯛꯄꯤꯒꯅꯤ? ꯏꯁꯥꯅ ꯏꯁꯥꯕꯨ ꯉꯥꯛꯆꯗ꯭ꯔꯒꯗꯤ ꯀꯅꯥꯅ ꯉꯥꯛꯆꯒꯗꯧꯔꯤꯕꯅꯣ? Yes. ꯃꯗꯨꯒꯤꯗꯃꯛꯇ ꯆꯪꯁꯤꯟꯕꯅꯤ꯫ ꯃꯗꯨꯒꯤꯗꯃꯛꯇ ꯆꯪꯁꯤꯟꯕꯅꯤ꯫ ꯑꯗꯨꯕꯨ ꯆꯪꯁꯤꯜꯂꯤꯕ ꯈꯣꯡꯖꯪ ꯑꯁꯤꯗ ꯑꯩꯈꯣꯏꯒꯤ ꯃꯩꯇꯩ ꯅꯠꯇꯕ ꯑꯇꯣꯞꯄ ꯐꯨꯔꯨꯞꯅꯗꯤ ꯃꯁꯤ ꯇꯣꯉꯥꯟꯕ ꯃꯤꯠꯌꯦꯡ ꯑꯃꯗꯁꯨ ꯌꯦꯡꯉꯤ, ꯃꯗꯨꯒꯤ ꯃꯇꯥꯡꯗꯁꯨ ꯂꯥꯛꯆꯒꯦ꯫ ꯑꯗꯨꯕꯨ ꯍꯧꯖꯤꯛ ꯑꯣꯏꯅꯗꯤ ꯃꯤꯇꯩ ꯍꯥꯏꯔꯤꯕ ꯐꯨꯔꯨꯞꯁꯤꯗ ꯄ꯭ꯔꯣꯇꯦꯛꯁꯟ ꯑꯝꯇ ꯂꯩꯇꯕꯅꯤꯅ, ꯖꯤꯔꯣ ꯄ꯭ꯔꯣꯇꯦꯛꯁꯟꯅꯤꯅ, ST protection ꯂꯩꯔꯕ ꯐꯥꯎꯕꯗ ꯄ꯭ꯔꯣꯇꯦꯛꯇꯦꯗ ꯑꯣꯏꯗꯕ ꯃꯌꯥꯝ ꯑꯃ ꯌꯥꯎꯕꯒꯤ ꯀꯦꯁ ꯂꯩꯔꯦ꯫ ꯏꯚꯟ ꯅꯥꯒꯥꯂꯦꯟꯗꯁꯨ, ꯃꯤꯖꯣꯔꯥꯝꯗꯁꯨ, ꯑꯔꯨꯅꯥꯆꯜꯗꯁꯨ, ꯃꯅꯤꯄꯨꯔꯗꯁꯨ ST ꯑꯣꯏꯕ ꯑꯦꯔꯤꯌꯥꯗ꯫ ꯑꯗꯨꯕꯨ ST ꯑꯣꯏꯗꯕ ꯑꯩꯈꯣꯏꯗꯗꯤ ꯍꯦꯟꯅ ꯁꯥꯊꯤꯅꯤꯡꯉꯥꯏ ꯑꯣꯏ ꯍꯥꯏꯕꯅꯤ꯫ ꯃꯔꯝ ꯑꯗꯨꯅ ꯃꯇꯥꯡ ꯁ꯭ꯋꯥꯏꯗ ꯄ꯭ꯔꯣꯇꯦꯛꯁꯟꯁꯤ ꯑꯃ ꯅꯠꯇꯦ, ꯑꯅꯤ ꯅꯠꯇꯦ, ꯌꯥꯝꯅ ꯇꯥꯔꯛꯄ ꯌꯥꯏ ꯍꯥꯏꯕꯒꯤ ꯋꯥꯐꯝ ꯂꯩꯕꯤꯔꯤ꯫ ꯃꯔꯝ ꯑꯗꯨꯅ ST ꯁꯤꯁꯨ ꯌꯥꯝꯅ ꯃꯔꯨ ꯑꯣꯏꯕ ꯄ꯭ꯔꯣꯇꯦꯛꯁꯟ ꯑꯃ ꯑꯣꯏꯒꯗꯧꯔꯤ꯫ ꯃꯇꯥꯡ ꯁ꯭ꯋꯥꯏꯗ ꯕ꯭ꯔꯦꯛ ꯂꯧꯖꯒꯦ꯫ ꯕ꯭ꯔꯦꯛꯀꯤ ꯃꯇꯨꯡꯗ ꯑꯣꯖꯥ ꯑꯍꯨꯝꯒ ꯈꯟꯅꯒꯗꯕ ꯋꯥꯐꯝ ꯃꯌꯥꯝ ꯂꯩꯖꯔꯤ꯫ ꯕ꯭ꯔꯦꯛꯇꯨ ꯌꯥꯝ ꯊꯣꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯂꯦꯡꯁꯤꯟꯕꯤꯔꯛꯎ, ꯂꯦꯡꯁꯤꯟꯕꯤꯔꯛꯎ, ꯊꯥꯡꯃꯩꯕꯟ DM college ꯔꯣꯗꯇ ꯂꯩꯕ ꯏꯁꯇꯔꯟ ꯁꯨꯖꯨꯀꯤꯗ ꯐꯪꯕꯤꯔꯒꯅꯤ ꯁꯨꯖꯨꯀꯤꯒꯤ ꯒꯥꯔꯤ ꯃꯆꯥꯁꯤꯡ ꯃꯈꯜ ꯁꯨꯅ꯫ ꯃꯐꯝꯁꯤꯗ ꯁꯨꯖꯨꯀꯤꯗ ꯇ꯭ꯔꯦꯟ ꯇꯧꯔꯕ ꯃꯦꯀꯥꯅꯤꯛꯁꯤꯡꯅ ꯅꯤꯡꯊꯤꯅ ꯁꯔꯚꯤꯁ ꯄꯤꯔꯤꯕ ꯁꯔꯚꯤꯁꯤꯡ ꯁꯦꯟꯇꯔꯒꯤ ꯈꯨꯗꯣꯡꯆꯥꯕ ꯑꯃꯁꯨꯡ ꯁ꯭ꯄꯦꯌꯔ ꯄꯥꯔꯠꯁꯤꯡ MRP ꯔꯦꯠꯇ ꯐꯪꯕꯤꯒꯅꯤ꯫ ꯂꯣꯏꯅꯅ ꯏꯔꯥꯏ ꯂꯥꯏꯅ ꯂꯣꯟ ꯂꯧꯕ ꯌꯥꯕꯒꯤ ꯈꯨꯗꯣꯡꯆꯥꯕꯁꯨ ꯄꯤꯖꯔꯤ꯫ ꯉꯁꯤꯃꯛ ꯂꯦꯡꯁꯤꯟꯕꯤꯔꯛꯎ, ꯏꯁꯇꯔꯟ ꯁꯨꯖꯨꯀꯤ, ꯊꯥꯡꯃꯩꯕꯟ DM college road, Imphal, Manipur. Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, ꯔꯥꯖ ꯅꯣꯡꯊꯣꯡꯕꯝ꯫ ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯂꯥꯛꯂꯤꯕ ꯁꯦꯞꯇꯦꯝꯕꯔꯒꯤ ꯇꯥꯔꯤꯛ 18, ꯅꯣꯡꯃꯥꯏꯖꯤꯡ ꯅꯨꯃꯤꯠꯇ ꯃꯤꯇꯩꯁꯤꯡꯕꯨ ꯁꯦꯗꯨꯜ ꯇ꯭ꯔꯥꯏꯕꯀꯤ ꯂꯤꯁꯇ ꯌꯥꯎꯍꯜꯂꯨ ꯍꯥꯏꯕꯒꯤ ꯃꯤꯌꯥꯝꯒꯤ ꯑꯣꯏꯕ ꯈꯣꯡꯖꯪ ꯑꯃ, ꯃꯥꯁ ꯔꯦꯂꯤ ꯑꯃ ꯄꯥꯡꯊꯣꯛꯀꯗꯧꯔꯤꯕꯁꯤꯒ ꯃꯔꯤ ꯂꯩꯅꯅꯅꯤ꯫ ꯃꯊꯪꯒꯤ ꯀ꯭ꯋꯦꯁꯆꯟꯁꯦ ꯑꯩ ꯑꯣꯖꯥ ꯙꯤꯔꯖꯇ ꯂꯥꯛꯆꯒꯦ꯫ ꯑꯣꯖꯥꯅꯁꯨ ꯉꯁꯥꯏ ꯃꯃꯥꯡꯗꯁꯨ ꯇꯥꯛꯄꯤꯈ꯭ꯔꯦ, ꯑꯗꯣ ꯑꯣꯖꯥ ꯑꯍꯨꯝꯅꯁꯨ ꯊꯝꯕꯤꯈ꯭ꯔꯦ, ꯑꯩꯈꯣꯏ ꯃꯤꯇꯩꯁꯤꯡꯁꯦ ꯄ꯭ꯔꯣꯇꯦꯛꯁꯟ ꯂꯩꯇꯕꯅꯤꯅ ꯄ꯭ꯔꯣꯇꯦꯛꯁꯟ ꯃꯌꯥꯝ ꯑꯃ ꯃꯊꯧ ꯇꯥꯔꯤ, ꯃꯗꯨꯒꯤ ꯃꯅꯨꯡꯗ ꯁꯦꯗꯨꯜ ꯇ꯭ꯔꯥꯏꯕꯁꯤꯁꯨ ꯌꯥꯝꯅ ꯃꯔꯨꯑꯣꯏꯕ ꯄ꯭ꯔꯣꯇꯦꯛꯁꯟ ꯑꯃ ꯑꯣꯏꯒꯗꯧꯔꯤꯕꯅꯤ ꯍꯥꯏꯗꯅ꯫ ꯑꯗꯣ ꯑꯣꯖꯥꯅ ꯋꯥꯐꯝ ꯑꯃꯁꯨ ꯊꯝꯕꯤꯔꯤ, ꯑꯩꯈꯣꯏꯁꯤ ꯆꯤꯡꯗ ꯂꯩꯕꯁꯤꯡꯁꯦ ꯑꯩꯈꯣꯏ ꯇ꯭ꯔꯥꯏꯕ ꯍꯥꯏꯖꯔꯣꯏ, ꯑꯩꯈꯣꯏꯁꯨ ꯇ꯭ꯔꯥꯏꯕ ꯑꯣꯏꯔꯕꯅꯤꯅ, ꯃꯩꯇꯩꯁꯨ ꯇ꯭ꯔꯥꯏꯕꯅꯤ, ꯆꯤꯡꯗ ꯂꯩꯕꯁꯤꯡꯁꯨ ꯇ꯭ꯔꯥꯏꯕꯅꯤ, ꯑꯣꯜ ꯑꯥꯔ ꯇ꯭ꯔꯥꯏꯕꯁ ꯍꯥꯏꯅ ꯍꯥꯏꯕꯤꯔꯤ ꯑꯣꯖꯥ꯫ ꯑꯗꯣ ꯑꯩꯈꯣꯏꯁꯦ ꯇ꯭ꯔꯥꯏꯕꯅꯤ, ꯃꯩꯇꯩꯁꯦ ꯇ꯭ꯔꯥꯏꯕ ꯑꯣꯏꯕ ꯇꯥꯔꯒꯁꯨ for the last so many years ꯑꯩꯈꯣꯏꯁꯦ ꯇ꯭ꯔꯥꯏꯕ ꯑꯣꯏꯅ ꯔꯦꯀꯛꯅꯥꯏꯖ ꯇꯧꯕꯤꯗꯕ ꯏꯟꯗꯤꯌꯟ ꯀꯣꯟꯁꯇꯤꯇ꯭ꯌꯨꯁꯟꯅ꯫ ꯃꯗꯨꯒꯤꯗꯃꯛꯇ ꯑꯩꯈꯣꯏ ꯇ꯭ꯔꯥꯏꯕ ꯑꯣꯏꯔꯒ ꯑꯩꯈꯣꯏꯕꯨ ꯔꯦꯀꯛꯅꯥꯏꯖ ꯇꯧꯕꯤꯗꯦ ꯁꯦꯗꯨꯜ ꯇ꯭ꯔꯥꯏꯕ ꯑꯃ ꯑꯣꯏꯅ꯫ ꯑꯗꯨꯒꯤꯗꯃꯛꯇ ꯅꯨꯡꯉꯥꯏꯇꯗꯅ ꯑꯩꯈꯣꯏꯁꯦ ꯁꯦꯗꯨꯜ ꯇ꯭ꯔꯥꯏꯕꯀꯤꯗꯃꯛꯇ ꯑꯄ꯭ꯔꯣꯆ ꯇꯧꯔꯤꯕ꯭ꯔꯥ ꯍꯥꯏꯕꯒꯤ ꯋꯥꯐꯝꯁꯨ ꯂꯥꯛꯏ, ꯅꯠꯇ꯭ꯔꯒ ꯑꯣꯟꯂꯤ ꯄ꯭ꯔꯣꯇꯦꯛꯁꯟꯒꯤꯗꯃꯛꯇ ꯑꯩꯈꯣꯏ ꯑꯄ꯭ꯔꯣꯆ ꯇꯧꯔꯤꯕ꯭ꯔꯥ? ꯀꯔꯤꯒꯨꯝꯕ ꯄ꯭ꯔꯣꯇꯦꯛꯁꯟꯁꯤ ꯄꯤꯔꯝꯗꯕ ꯇꯥꯔꯒꯗꯤ ꯑꯩꯈꯣꯏ ꯇ꯭ꯔꯥꯏꯕ ꯑꯃꯅꯤ, ꯑꯗꯨꯕꯨ ꯑꯩꯈꯣꯏꯁꯦ ꯁꯦꯗꯨꯜ ꯇ꯭ꯔꯥꯏꯕ ꯑꯃ ꯑꯣꯏꯅ ꯏꯟꯗꯤꯌꯟ ꯀꯣꯟꯁꯇꯤꯇ꯭ꯌꯨꯁꯟꯅ ꯀꯔꯤꯒꯤꯗꯃꯛꯇ ꯔꯦꯀꯛꯅꯥꯏꯖ ꯇꯧꯕꯤꯗ꯭ꯔꯤꯕꯅꯣ ꯍꯥꯏꯅ ꯑꯩꯈꯣꯏ ꯈꯣꯡꯖꯪ ꯆꯪꯁꯤꯜꯂꯝꯒꯗ꯭ꯔꯥ, ꯑꯣꯖꯥ? ꯑꯩ ꯍꯧꯖꯤꯛꯀꯤ ꯇ꯭ꯔꯥꯏꯕ ꯍꯥꯏꯕꯁꯦ ꯃꯩꯇꯩꯗ ꯌꯥꯝꯅ ꯀꯟꯇ꯭ꯔꯣꯚꯔꯁꯤꯌꯦꯜ ꯑꯣꯏꯕ ꯁꯦꯛꯁꯟ ꯈꯔꯗ ꯃꯁꯤꯒꯤ ꯍꯜꯂꯤꯕ ꯋꯥꯍꯟꯊꯣꯛꯁꯦ, ꯃꯁꯤ ꯑꯩ ꯑꯃꯨꯛꯇ ꯊꯝꯖꯒꯦ꯫ ꯐꯅꯤ, ꯃꯁꯤ ꯌꯥꯝꯅ ꯁꯤꯔꯤꯌꯁ ꯏꯁꯨꯅꯤ꯫ ꯑꯩꯈꯣꯏꯅ ꯇ꯭ꯔꯥꯏꯕ ꯍꯥꯏꯕ ꯋꯥꯍꯩ ꯑꯃ, ꯃꯔꯨ ꯁꯦꯗꯨꯜ ꯇ꯭ꯔꯥꯏꯕ ꯍꯥꯏꯕꯁꯤ ꯑꯩꯈꯣꯏꯒꯤ ꯗꯤꯛꯁꯅꯔꯤꯗ ꯌꯥꯎꯔꯤꯕ ꯇ꯭ꯔꯥꯏꯕ ꯍꯥꯏꯕꯗꯨ ꯅꯠꯇꯦ꯫ ꯌꯥꯝ ꯀ꯭ꯂꯤꯌꯥꯔꯅꯤ ꯃꯁꯦ꯫ ꯁꯣꯁꯤꯌꯣꯂꯣꯖꯤꯗ ꯌꯥꯎꯔꯤꯕ ꯇ꯭ꯔꯥꯏꯕ ꯍꯥꯏꯕꯗꯨ ꯅꯠꯇꯦ꯫ ꯑꯦꯟꯊ꯭ꯔꯣꯄꯣꯂꯣꯖꯤꯅ ꯁꯤꯖꯤꯟꯅꯔꯤꯕ ꯇ꯭ꯔꯥꯏꯕ ꯍꯥꯏꯕꯗꯨ ꯅꯠꯇꯦ꯫ ꯑꯦꯟꯊ꯭ꯔꯣꯄꯣꯂꯣꯖꯤꯗꯗꯤ, ꯑꯦꯟꯊ꯭ꯔꯣꯄꯣꯂꯣꯖꯤꯁꯤꯒꯤ ꯀꯩꯅꯣꯗ ꯋꯥꯔꯜ ꯑꯣꯚꯔ ꯍꯧꯖꯤꯛꯇꯤ ꯇ꯭ꯔꯥꯏꯕ ꯍꯥꯏꯕ ꯋꯥꯍꯩꯁꯦ ꯗꯤꯔꯣꯒꯦꯇꯔꯤ ꯑꯣꯏꯗꯅ ꯃꯁꯤ ꯁꯤꯖꯤꯟꯅꯔꯒꯨꯝꯁꯤ ꯐꯥꯎꯕ ꯍꯥꯏꯅꯔꯕꯅꯦꯕ꯫ ꯃꯌꯥꯝꯅ ꯃꯁꯤ ꯃꯤꯆꯩ ꯑꯣꯏꯅ ꯂꯧꯋꯦ ꯍꯥꯏꯕ꯫ ꯊꯥꯡꯒꯩꯁꯦꯡꯕꯗꯤ ꯑꯩꯈꯣꯏꯒꯤ ꯀꯣꯟꯁꯇꯤꯇ꯭ꯌꯨꯁꯟꯅ ꯄꯤꯔꯤꯕ ꯃꯤꯅꯤꯡꯁꯦ, ꯁꯤꯁꯨ ꯑꯩꯈꯣꯏꯅ ꯍꯥꯏꯔꯤꯕ ꯇ꯭ꯔꯥꯏꯕꯇꯨ ꯅꯠꯇꯦ ꯍꯥꯏꯕ꯫ ꯃꯁꯤ ꯄ꯭ꯌꯣꯔꯂꯤ ꯑꯦꯗꯃꯤꯅꯤꯁꯇ꯭ꯔꯦꯇꯤꯚ ꯇꯔꯝ ꯑꯃꯅꯦꯕ, ꯄꯣꯂꯤꯇꯤꯀꯦꯜ ꯇꯔꯝ ꯑꯃꯅꯦꯕ꯫ It's not academic term. ꯃꯁꯤ ꯌꯥꯝ ꯀ꯭ꯂꯤꯌꯥꯔ ꯑꯣꯏꯕꯤꯒꯗꯧꯅꯦꯕ꯫ ꯑꯗꯨꯅ ꯑꯩꯈꯣꯏꯒꯤ ꯃꯔꯛꯇ ꯌꯦꯠꯅꯔꯤꯕꯁꯦ ꯑꯩꯅ ꯈꯟꯖꯕꯗ ꯃꯁꯤꯗꯩꯗ ꯂꯥꯛꯄꯤꯔꯒꯗꯤ ꯌꯦꯠꯅꯅꯤꯡꯉꯥꯏ ꯃꯔꯝ ꯂꯩꯇꯦ ꯍꯥꯏꯕ꯫ ꯃꯁꯤ purely a political or administrative term. ꯃꯗꯨ ꯀꯔꯤ ꯍꯥꯏꯒꯦꯕꯨ, ꯇ꯭ꯔꯥꯏꯕ ꯍꯥꯏꯕꯁꯤꯗꯒꯤ ꯍꯦꯟꯗꯣꯛꯈ꯭ꯔꯀꯥꯟꯗ, ꯀꯅꯥꯒꯨꯝꯕꯅ ꯍꯪꯉꯤ, ꯉꯁꯤꯁꯨ ꯑꯩ ꯃꯤꯇꯤꯡ ꯑꯃꯗ ꯌꯥꯎꯖꯔꯨꯏ꯫ ꯍꯥꯏꯕꯗꯤ ꯚꯥꯔꯠꯀꯤ ꯒꯚꯔꯟꯃꯦꯟꯠ ꯑꯁꯤꯅ, ꯍꯥꯏꯗꯤ ꯄ꯭ꯔꯦꯁꯤꯗꯦꯟꯠ ꯍꯥꯏꯕꯁꯤ ꯚꯥꯔꯠꯀꯤ ꯁꯔꯀꯥꯔꯅꯤ, ꯃꯁꯤꯅ ꯀꯅꯥꯒꯨꯝꯕ ꯇ꯭ꯔꯥꯏꯕ ꯅꯠꯇ꯭ꯔꯒ ꯇ꯭ꯔꯥꯏꯕꯦꯜ ꯀꯝꯃ꯭ꯌꯨꯅꯤꯇꯤ ꯅꯠꯇ꯭ꯔꯒ ꯃꯗꯨꯒꯤ group or part thereof, ꯃꯗꯨꯕꯨ ꯁꯦꯗꯨꯜ ꯇ꯭ꯔꯥꯏꯕꯅꯤ ꯍꯥꯏꯗꯅ ꯂꯥꯎꯊꯣꯛꯄ ꯌꯥꯏ ꯍꯥꯏꯕ꯫ ꯂꯥꯎꯊꯣꯛꯅꯕꯒꯤ, ꯁꯦꯗꯨꯜ ꯇ꯭ꯔꯥꯏꯕ ꯍꯥꯏꯕꯗꯨ ꯂꯥꯎꯊꯣꯛꯅꯕꯒꯤꯗꯃꯛꯇ ꯃꯗꯨꯒꯤ ꯀ꯭ꯔꯥꯏꯇꯦꯔꯤꯌꯥ ꯑꯗꯨ ꯀꯣꯟꯁꯇꯤꯇ꯭ꯌꯨꯁꯟꯗ ꯄ꯭ꯔꯣꯚꯥꯏꯗ ꯇꯧꯗꯦ ꯍꯥꯏꯕ꯫ That means the definition of Scheduled Tribe can change from time to time because of political needs. ꯑꯗꯨ ꯃꯁꯤ ꯄ꯭ꯌꯣꯔꯂꯤ ꯄꯣꯂꯤꯇꯤꯀꯦꯜ ꯄꯣꯠ ꯑꯃꯅꯦꯕ꯫ ꯏꯚꯟ ꯑꯩꯈꯣꯏꯒꯤ ꯀꯣꯟꯁꯇꯤꯇ꯭ꯌꯨꯁꯟꯗꯁꯨ ꯏꯕꯤꯔꯤ꯫ ꯏꯔꯤꯕꯅꯤ꯫ That means we are making a ꯄ꯭ꯔꯦꯁꯤꯗꯦꯟꯠꯅ ꯂꯥꯎꯊꯣꯛꯈꯤꯕ ꯅꯠꯇ꯭ꯔꯒ ꯄꯥꯔꯂꯤꯌꯥꯃꯦꯟꯠꯅ ꯑꯌꯥꯕ ꯄꯤ ꯇꯥꯔꯒꯗꯤ ꯃꯗꯨ, ꯁꯦꯗꯨꯜ ꯇ꯭ꯔꯥꯏꯕ ꯑꯣꯏꯒꯦ ꯍꯥꯏꯕꯁꯤ is a political claim, political struggle ꯑꯃꯅꯦꯕ꯫ ꯏꯆꯝ ꯆꯝꯕ ꯀꯟꯁꯦꯞ ꯅꯠꯇꯦ ꯍꯥꯏꯕ꯫ ꯑꯗꯨꯅ ꯑꯗ ꯃꯥꯒꯤ ꯗꯦꯐꯤꯅꯤꯁꯟꯁꯤꯁꯨ ꯄꯤꯔꯤꯕꯁꯤꯁꯨ ꯌꯥꯝ ꯆꯝꯃꯤ꯫ ꯑꯩꯈꯣꯏ ꯂꯣꯏꯅꯃꯛ ꯌꯥꯅꯔꯀꯥꯟꯗ ꯏꯟꯗꯤꯀꯦꯁꯟ ꯑꯣꯐ ꯄ꯭ꯔꯤꯃꯤꯇꯤꯞ ꯇ꯭ꯔꯦꯠꯁ ꯍꯥꯏꯕ ꯑꯃ ꯌꯥꯎꯔꯤ꯫ ꯑꯇꯩꯗꯤ ꯀꯟꯇ꯭ꯔꯣꯚꯔꯁꯤ ꯂꯩꯇꯦ꯫ ꯑꯇꯩꯗꯤ ꯑꯩꯈꯣꯏ ꯁꯥꯏꯅꯦꯁ, ꯑꯗꯒꯤꯗꯤ ꯕꯦꯛꯋꯥꯔꯗꯅꯦꯁ꯫ ꯕꯦꯛꯋꯥꯔꯗꯅꯦꯁꯁꯤ ꯀꯩꯗꯧꯔꯦ? ꯑꯩꯈꯣꯏꯗ OBCꯅꯤ, ꯃꯁꯥꯅ ꯕꯦꯛꯋꯥꯔꯗꯅꯦꯁ ꯌꯥꯈ꯭ꯔꯕꯗꯤ, ꯑꯗꯨꯅ ꯕꯦꯛꯋꯥꯔꯗꯅꯦꯁꯇ ꯅꯩꯅꯕꯒꯤ ꯗꯔꯀꯥꯔ ꯂꯩꯇꯦꯕ꯫ ꯇ꯭ꯔꯥꯏꯕꯀꯤ ꯌꯥꯝꯅ ꯑꯣꯔꯤꯖꯤꯅꯦꯜ ꯑꯣꯏꯕ ꯉꯁꯥꯏꯒꯤ ꯑꯦꯀꯥꯗꯃꯤꯛ ꯑꯦꯔꯤꯌꯥꯗꯨꯗ ꯆꯪꯉꯀꯥꯟꯗ ꯄ꯭ꯔꯤꯃꯤꯇꯤꯞ ꯇ꯭ꯔꯦꯠ ꯍꯥꯏꯕꯅꯦꯕ꯫ ꯄ꯭ꯔꯤꯃꯤꯇꯤꯞ ꯇ꯭ꯔꯦꯠ ꯍꯥꯏꯗꯤ ꯃꯤ ꯑꯃꯒꯤ ꯄꯔꯁꯅꯦꯂꯤꯇꯤꯗ ꯄ꯭ꯔꯤꯃꯤꯇꯤꯞ ꯑꯣꯏꯖꯕ ꯀ꯭ꯋꯥꯂꯤꯇꯤꯁ ꯑꯗꯨꯒꯤ ꯏꯟꯗꯤꯀꯦꯁꯟ ꯀꯧꯕꯤꯅꯨꯀꯣ, ꯄ꯭ꯔꯤꯃꯤꯇꯤꯞ ꯇ꯭ꯔꯦꯠꯇꯨꯒꯤ ꯏꯟꯗꯤꯀꯦꯁꯟ ꯈꯔ ꯇꯥꯛꯄꯗꯨꯅꯦ ꯍꯥꯏꯕ꯫ ꯑꯗꯨꯒꯤ ꯃꯇꯥꯡꯗ ꯑꯩꯈꯣꯏ ꯀꯥꯡꯕꯨ ꯃꯌꯥꯝꯅ ꯑꯦꯛꯁꯄ꯭ꯂꯦꯟ ꯇꯧꯈ꯭ꯔꯦ꯫ ꯁꯦ ꯅꯥꯎꯐꯨꯝ ꯐꯨꯝꯕ, ꯅꯨꯄꯥꯒꯤ ꯑꯣꯏꯔꯒ ꯀꯩꯅꯣꯗ ꯑꯋꯥꯡꯗ, ꯅꯨꯄꯤꯒꯤ ꯑꯣꯏꯔꯒ ꯈꯥꯗ, ꯑꯗꯒꯤ ꯉꯥꯃꯨ ꯊꯥꯗꯣꯛꯄ ꯂꯨꯍꯣꯡ ꯃꯇꯨꯡꯗ ꯑꯗꯨ ꯇꯧꯕ, ꯁꯤꯅꯆꯤꯡꯕ ꯆꯌꯣꯝ ꯈꯥꯡꯕ ꯑꯗꯨꯅꯆꯤꯡꯕꯁꯦ ꯑꯩꯈꯣꯏ ꯄ꯭ꯔꯤꯃꯤꯇꯤꯞ ꯇ꯭ꯔꯦꯠ ꯃꯌꯥꯝꯗꯒꯤ ꯏꯟꯗꯤꯀꯦꯁꯟ ꯍꯧꯖꯤꯛꯁꯨ ꯂꯩꯔꯤꯑꯕ꯫ ꯁꯤꯗ ꯀ꯭ꯋꯦꯁꯆꯟ ꯇꯧꯅꯤꯡꯉꯥꯏꯁꯨ ꯂꯩꯇꯦꯕ꯫ ꯃꯗꯨꯅꯗꯤ ꯐꯨꯜꯂꯤ ꯗꯦꯐꯤꯅꯤꯁꯟ ꯑꯁꯤꯗ ꯉꯁꯥꯏꯒꯤ ꯆꯥꯎꯈꯠꯇꯕ ꯍꯥꯏꯕ, ꯊꯥꯡꯒꯩꯁꯦꯡꯅ ꯑꯩꯈꯣꯏꯅ ꯐꯤꯜ ꯇꯧꯔꯕ ꯄ꯭ꯔꯤꯃꯤꯇꯤꯞ ꯍꯥꯏꯕꯗꯣ, ꯀꯥꯡꯕꯨꯅ ꯍꯥꯏ ꯑꯩꯈꯣꯏꯗꯤ we are not primitive ꯍꯥꯏꯕ꯫ ꯄ꯭ꯔꯤꯃꯤꯇꯤꯞ ꯇ꯭ꯔꯦꯠ ꯍꯥꯏꯕꯅꯤ꯫ ꯄ꯭ꯔꯤꯃꯤꯇꯤꯞ ꯑꯣꯏ ꯍꯥꯏꯕ ꯅꯠꯇꯦ꯫ ꯄ꯭ꯔꯤꯃꯤꯇꯤꯞ ꯑꯣꯏ ꯍꯥꯏꯕ ꯅꯠꯇꯦꯕ꯫ It's very clear. ꯁꯤꯗ ꯑꯔꯊ ꯈꯪꯗꯦ ꯀꯔꯝꯍꯥꯏꯅ ꯇꯧꯗꯒꯦ? ꯑꯣꯀꯦ, ꯄ꯭ꯔꯤꯃꯤꯇꯤꯞ ꯍꯥꯏꯕ ꯅꯠꯇꯦ, ꯄ꯭ꯔꯤꯃꯤꯇꯤꯞ ꯇ꯭ꯔꯦꯠ ꯂꯩꯒꯗꯕꯅꯤ ꯍꯥꯏꯕꯅꯤ꯫ ꯇ꯭ꯔꯦꯠꯇꯨꯁꯨ ꯏꯟꯗꯤꯀꯦꯁꯟ ꯂꯩꯕ ꯍꯥꯏꯕꯅꯤ꯫ ꯏꯟꯗꯤꯀꯦꯁꯟ ꯂꯩꯕ꯫ ꯏꯟꯗꯤꯀꯦꯁꯟ꯫ ꯏꯟꯗꯤꯀꯦꯠ ꯇꯧꯕ꯫ Very simple. ꯑꯗꯨꯅ ꯀꯃꯥꯏꯅ ꯇꯧꯒꯦꯕ, ꯑꯩꯈꯣꯏ ꯁꯤ ꯍꯥꯏꯕꯗ ꯀꯩꯁꯨ ꯇ꯭ꯔꯥꯏꯕ ꯍꯥꯏꯕ ꯆꯥꯅꯃꯛꯀꯤ ꯀꯣ ꯍꯟꯊꯕ ꯋꯥꯈꯜ ꯀꯔꯤ ꯀꯔꯥ ꯑꯗꯨꯒꯤ ꯋꯥꯐꯝꯗꯨ ꯂꯩꯇꯦ ꯍꯥꯏꯕ꯫ ꯑꯃꯅ ꯄꯨꯝꯅꯃꯛ ꯍꯨꯟꯗꯣꯛꯈ꯭ꯔꯀꯥꯟꯗ ꯑꯩꯈꯣꯏꯅ ꯏꯆꯤꯟ ꯏꯅꯥꯎꯅꯤ ꯍꯥꯏꯔꯤ ꯆꯤꯡꯒꯤ ꯀꯥꯡꯕꯨ, ꯑꯩꯈꯣꯏꯒꯤ ꯏꯆꯤꯟ ꯏꯅꯥꯎꯅꯤ ꯍꯥꯏꯔꯤ, ꯑꯩꯈꯣꯏꯒꯤ ꯋꯥꯔꯤ ꯀꯌꯥꯗꯁꯨ ꯑꯩꯈꯣꯏ ꯑꯃꯠꯇꯅꯤ ꯍꯥꯏꯔꯤ, ꯇꯥꯡꯈꯨꯜꯒ ꯑꯩꯈꯣꯏ ꯌꯥꯝ ꯅꯛꯅꯩ ꯍꯥꯏꯔꯤ꯫ ꯑꯗꯨ ꯃꯤꯅ ꯁꯦꯗꯨꯜ ꯇ꯭ꯔꯥꯏꯕꯇꯣ ꯍꯥꯏꯔꯀꯥꯟꯗ ꯆꯥꯎꯈꯠꯇꯕꯅꯤ ꯍꯥꯏ, ꯑꯩꯈꯣꯏ ꯀꯔꯝꯍꯥꯏꯅ ꯑꯣꯏꯔꯣꯏꯗꯣꯏꯅꯣ? ꯌꯥꯝꯅ ꯁꯤꯝꯄꯜ ꯂꯣꯖꯤꯛꯅꯤ꯫ ꯑꯗꯒꯤ ꯗꯤꯛꯁꯅꯔꯤ ꯗꯦꯐꯤꯅꯦꯁꯟ ꯑꯟꯗꯔ ꯑꯦ ꯆꯤꯐ ꯍꯥꯏꯕꯅꯤ ꯀꯣ, ꯌꯥꯝꯅ ꯔꯦꯁ ꯑꯃ, ꯃꯥꯒꯤ ꯀꯣꯃꯟ ꯂꯦꯡꯒ꯭ꯋꯦꯖ ꯂꯩꯕ, ꯀꯣꯃꯟ ꯀꯜꯆꯔ ꯂꯩꯕ, ꯑꯥꯏꯗꯦꯟꯇꯤꯐꯥꯏꯗ ꯖꯤꯑꯣꯒ꯭ꯔꯥꯐꯤꯀꯦꯜ ꯔꯤꯖꯟ ꯑꯃ ꯂꯩꯕ ꯆꯤꯐ ꯑꯃꯒꯤ ꯃꯈꯥꯗ ꯍꯥꯏꯕꯅꯤ꯫ ꯑꯩꯈꯣꯏꯗꯤ ꯊꯥꯡꯒꯩꯁꯦꯡꯅ ꯌꯔꯁ 2000 ꯌꯔꯁ ꯅꯠꯇ꯭ꯔꯥ? ꯑꯩꯈꯣꯏ ꯏꯇꯤꯍꯥꯁ ꯆꯤꯐ ꯑꯃꯒꯤ ꯃꯈꯥꯗꯅꯤꯅꯦ꯫ ꯑꯩꯈꯣꯏꯒꯤ ꯅꯤꯡꯊꯧꯁꯦ ꯑꯩꯈꯣꯏꯒꯤ ꯆꯤꯐꯅꯦ ꯍꯥꯏꯔꯤꯕ꯫ ꯑꯗꯨ ꯆꯤꯐ ꯍꯥꯏꯔꯒ ꯀꯥꯡꯕꯨ ꯀꯥꯏꯗꯒꯤ ꯆꯨꯝꯅꯒꯤ ꯃꯆꯥ ꯃꯁꯨ ꯈꯨꯂꯥꯛꯄ ꯑꯣꯏꯅ ꯈꯜꯂꯦꯕ, ꯅꯣ? ꯑꯣꯀꯦ, ꯑꯣꯀꯦ, ꯁꯦꯗꯨꯜ ꯇ꯭ꯔꯥꯏꯕ ꯍꯥꯏꯕꯁꯦ ꯑꯩꯈꯣꯏ ꯏꯟꯗꯤꯌꯟ ꯀꯣꯟꯁꯇꯤꯇ꯭ꯌꯨꯁꯟꯒꯤ ꯃꯈꯥꯗ ꯄꯣꯂꯤꯇꯤꯀꯦꯜ ꯑꯣꯏꯕ ꯇꯔꯝ ꯑꯃꯈꯛꯇꯅꯤ, ꯑꯗꯨꯒ ꯑꯩꯈꯣꯏꯗ ꯄ꯭ꯔꯤꯃꯤꯇꯤꯞ ꯑꯣꯏꯕ ꯇ꯭ꯔꯦꯠꯁꯨ ꯃꯌꯥꯝ ꯌꯥꯎꯖꯔꯤ꯫ ꯂꯣꯀꯨꯔ ꯀꯃꯤꯇꯤꯅ ꯄꯤꯕ ꯀ꯭ꯔꯥꯏꯇꯦꯔꯤꯌꯥ ꯃꯔꯤꯒꯤ ꯃꯅꯨꯡꯗ ꯑꯃꯈꯛꯇꯅꯤ ꯈꯤꯇꯪ ꯆꯦꯟꯅꯔꯤꯁꯤ, ꯃꯗꯨꯁꯨ ꯄ꯭ꯔꯤꯃꯤꯇꯤꯞ ꯇ꯭ꯔꯦꯠꯀꯤ ꯃꯇꯥꯡꯗ꯫ ꯑꯗꯨꯕꯨ ꯑꯣꯖꯥꯅ ꯃꯌꯦꯛ ꯁꯦꯡꯅ ꯊꯝꯕꯤꯈ꯭ꯔꯦ, ꯄ꯭ꯔꯤꯃꯤꯇꯤꯞ ꯇ꯭ꯔꯦꯠ ꯂꯩꯕ ꯍꯥꯏꯕ ꯅꯠꯇꯦ, ꯃꯗꯨꯒꯤ ꯏꯟꯗꯤꯀꯦꯁꯟ ꯌꯥꯎꯕ ꯍꯥꯏꯕꯅꯤ꯫ ꯃꯇꯥꯡꯁꯤꯗ ꯑꯩ ꯑꯣꯖꯥꯗ ꯂꯥꯛꯆꯅꯤꯡꯉꯤ, ꯑꯣꯖꯥ, ꯑꯩꯈꯣꯏ ꯃꯅꯤꯄꯨꯔꯤ ꯃꯤꯌꯥꯝꯅ ꯉꯁꯥꯏꯒꯤ ꯑꯩꯈꯣꯏ ꯁꯦꯗꯨꯜ ꯇ꯭ꯔꯥꯏꯕ ꯗꯤꯃꯥꯟ ꯀꯃꯤꯇꯤꯅ ꯊꯝꯕꯤꯕ ꯄꯣꯏꯟ ꯑꯍꯨꯝ, ꯑꯩꯈꯣꯏ ꯂꯦꯟ ꯄ꯭ꯔꯣꯇꯦꯛꯁꯟ, ꯑꯗꯒꯤ ꯑꯩꯈꯣꯏꯒꯤ ꯔꯤꯖꯔꯚꯦꯁꯟ ꯑꯃꯗꯤ ꯑꯦꯊꯅꯤꯛ ꯏꯀ꯭ꯋꯥꯂꯤꯇꯤꯒꯤ ꯃꯇꯥꯡꯗ ꯇꯥꯛꯄꯤꯕ ꯃꯇꯝꯗ ꯑꯩꯈꯣꯏꯒꯤ ꯔꯤꯖꯔꯕꯦꯁꯟꯒꯤ ꯃꯇꯥꯡꯁꯤ ꯑꯩꯈꯣꯏꯒꯤ ꯁꯦꯗꯨꯜ ꯇ꯭ꯔꯥꯏꯕ ꯗꯤꯃꯥꯟ ꯀꯃꯤꯇꯤꯅ ꯐꯖꯕ ꯄꯣꯏꯟꯠ ꯃꯌꯥꯝꯁꯨ ꯊꯝꯕꯤ꯫ ꯑꯗꯨꯒ ꯁꯝꯇꯥꯏꯝꯁ ꯑꯩꯈꯣꯏ ꯔꯤꯖꯔꯕꯦꯁꯟꯁꯤ ꯌꯥꯝ ꯍꯦꯟꯅ ꯃꯔꯨ ꯑꯣꯏꯕ ꯅꯠꯇꯦ, ꯃꯔꯨ ꯑꯣꯏꯔꯤꯕꯗꯤ ꯑꯦꯊꯅꯤꯛ ꯏꯀ꯭ꯋꯥꯂꯤꯇꯤ ꯑꯦꯟ ꯂꯦꯟ ꯄ꯭ꯔꯣꯇꯦꯛꯁꯟꯁꯤꯅ ꯍꯥꯏꯕꯤꯔꯤ꯫ ꯑꯗꯨꯕꯨ ꯑꯩꯈꯣꯏꯒꯤ ꯄ꯭ꯔꯖꯥ ꯃꯤꯌꯥꯝꯗ ꯁꯦꯛꯁꯟ ꯀꯌꯥ ꯑꯃ ꯌꯥꯎꯔꯤ, ꯃꯈꯣꯏꯅ ꯑꯩꯈꯣꯏꯒꯤ ꯔꯤꯖꯔꯕꯦꯁꯟꯁꯤꯗ ꯀꯥ ꯍꯦꯟꯅ ꯑꯩꯈꯣꯏ ꯁꯦꯗꯨꯜ ꯇ꯭ꯔꯥꯏꯕ ꯑꯣꯜꯂꯒꯗꯤ ꯑꯩꯈꯣꯏꯗ ꯏꯀꯣꯅꯣꯃꯤꯛ ꯕꯦꯅꯤꯐꯤꯠ ꯃꯌꯥꯝ ꯐꯪꯒꯅꯤ, ꯔꯤꯖꯔꯕꯦꯁꯟ ꯃꯌꯥꯝ ꯐꯪꯒꯅꯤ ꯍꯥꯏꯕꯒꯤ ꯋꯥꯐꯝ ꯐꯣꯡꯗꯣꯛꯄꯤꯔꯤ꯫ ꯑꯩꯈꯣꯏꯁꯤ ꯌꯥꯝ ꯂꯥꯏꯔꯕ ꯃꯤꯑꯣꯏꯁꯤꯡꯅꯤ ꯃꯩꯇꯩꯁꯦ ꯍꯥꯏꯕꯒꯤ ꯋꯥꯐꯝꯁꯨ ꯊꯝꯕꯤꯔꯤ꯫ ꯑꯣꯖꯥꯗꯤ ꯏꯀꯣꯅꯣꯃꯤꯁ ꯑꯃꯁꯨ ꯑꯣꯏꯕꯤꯔꯤ, ꯃꯩꯇꯩꯁꯤꯡꯒꯤ ꯏꯀꯣꯅꯣꯃꯤꯛ ꯀꯟꯗꯤꯁꯟꯁꯤ ꯑꯣꯖꯥ ꯈꯤꯇꯪ ꯍꯥꯏꯕꯤꯌꯨ꯫ ꯃꯗꯨꯃ ꯂꯥꯜꯂꯤ, ꯃꯗꯨꯃ ꯂꯥꯜꯂꯤ꯫ ꯔꯤꯖꯔꯕꯦꯁꯟ ꯇꯧꯔꯒ ꯂꯩꯕꯥꯛ ꯆꯥꯎꯈꯠꯀꯅꯤ ꯍꯥꯏꯕꯁꯤ ꯂꯩꯇꯦ꯫ ꯀꯟꯅ ꯅꯣꯝꯃꯒ, ꯒ꯭ꯌꯥꯟ ꯇꯥꯔꯒ, ꯄꯣꯂꯤꯁꯤ ꯐꯖꯔꯒ, ꯒꯨꯗ ꯒꯚꯔꯅꯦꯟꯁ ꯂꯩꯔꯒ ꯆꯥꯎꯈꯠꯄ ꯉꯥꯛꯇꯅꯤ꯫ ꯔꯤꯖꯔꯕꯦꯁꯟ ꯉꯥꯛꯇꯅ ꯑꯣꯏꯔꯗꯤ ꯚꯥꯔꯠꯇ ꯆꯥꯎꯈꯠꯂꯝꯃꯅꯤꯅ ꯀꯣ꯫ ꯔꯤꯖꯔꯕꯦꯁꯟ ꯂꯩꯇꯕꯕꯨ ꯚꯥꯔꯠꯀꯤ ꯁꯪꯕꯤꯙꯥꯟꯗꯁꯨ ꯑꯃꯨꯛꯇ ꯄꯥꯔꯒ ꯌꯦꯡꯕꯤꯌꯨꯀꯣ꯫ ꯗꯤꯕꯂꯞꯃꯦꯟ ꯑꯦꯛꯁꯄꯤꯔꯤꯌꯦꯟꯁ ꯑꯁꯤ ꯂꯥꯁ 64 ꯌꯔꯁꯇ ꯔꯤꯖꯔꯕꯦꯁꯟ ꯉꯥꯛꯇꯅꯦ, ꯄ꯭ꯔꯣꯇꯦꯛꯁꯟꯒ ꯔꯤꯖꯔꯕꯦꯁꯟꯒ ꯉꯥꯛꯇ ꯉꯥꯏꯈ꯭ꯔꯦ꯫ ꯀꯩꯁꯨ ꯗꯦꯕꯂꯞ ꯇꯧꯗꯦ꯫ ꯗꯔꯀꯥꯔ ꯑꯣꯏꯔꯤꯕꯗꯤ ꯀꯟꯅ ꯅꯣꯝꯕꯅꯦꯕ, ꯌꯨꯅꯤꯇꯤꯅꯦꯕ꯫ Unity in approach and action ꯍꯥꯏꯅ ꯍꯥꯏꯌꯦꯕ꯫ ꯑꯩꯈꯣꯏꯅ ꯊꯕꯛ ꯑꯃ ꯇꯧꯕ ꯃꯇꯝꯗ ꯌꯨꯅꯤꯇꯤ ꯏꯟ ꯑꯦꯄ꯭ꯔꯣꯆ ꯑꯦꯟ ꯑꯦꯛꯁꯟꯁꯤ ꯇꯥꯗ꯭ꯔꯕ ꯀꯣ, ꯔꯤꯖꯔꯕꯦꯁꯟꯅ ꯈꯔ ꯆꯥꯎꯈꯠ ꯌꯥꯕ ꯖꯥꯠ ꯅꯠꯇꯦꯕ꯫ ꯍꯧꯖꯤꯛ ꯑꯩꯈꯣꯏꯅ ꯇꯧꯔꯤꯕ ꯗꯤꯃꯥꯟꯗꯤ ꯑꯩꯈꯣꯏ ꯑꯃꯠꯇ ꯑꯣꯏꯁꯤ, ꯄꯨꯟꯅ ꯊꯕꯛ ꯅꯣꯝꯃꯤꯟꯅꯁꯤ ꯍꯥꯏꯕꯅꯦꯕ꯫ ꯂꯝꯗꯁꯨ ꯅꯣꯝꯃꯤꯟꯅꯁꯤ, ꯊꯕꯛꯇꯁꯨ ꯅꯣꯝꯃꯤꯟꯅꯁꯤ, ꯆꯠꯁꯨ ꯆꯠꯃꯤꯟꯅꯁꯤ, ꯑꯃꯠꯇ ꯑꯣꯏꯁꯤ, ꯌꯨꯅꯤꯇꯤ ꯄꯨꯔꯛꯁꯦꯅ ꯍꯥꯏꯕꯅꯦꯕ ꯗꯤꯃꯥꯟ ꯀꯃꯤꯇꯤꯅ ꯍꯥꯏꯔꯤꯁꯦ꯫ We want to have solid unity, solid foundation of unity, unity in action and approach. Approach and action ꯑꯁꯦ ꯃꯁꯤ ꯏꯗꯨꯅ ꯂꯩꯔꯕꯅꯤꯀꯣ, ꯃꯗꯨ ꯌꯥꯎꯗ꯭ꯔꯗꯤ ꯗꯤꯕꯂꯞꯃꯦꯟ ꯁꯨꯡꯌꯥ ꯌꯥꯗꯦ꯫ ꯍꯧꯖꯤꯛ ꯑꯩꯈꯣꯏꯅ ꯊꯦꯡꯅꯔꯤꯕ ꯀꯟꯇ꯭ꯔꯥꯗꯤꯛꯁꯟꯒꯤ ꯀꯟꯁꯔꯟ ꯃꯌꯥꯝꯁꯦ, ꯌꯨꯅꯤꯇꯤ ꯏꯟ ꯑꯦꯄ꯭ꯔꯣꯆ ꯑꯦꯛꯁꯟꯁꯦ ꯃꯁꯤ ꯁꯨꯡꯂꯩ ꯂꯩꯇꯕꯅꯤ, ꯀꯟꯇ꯭ꯔꯥꯗꯤꯛꯁꯟ ꯉꯥꯛꯇꯅꯤ꯫ ꯑꯃꯅ ꯑꯃꯨꯛ ꯍꯥꯏꯅꯤ, ꯑꯃꯅ ꯑꯃꯨꯛ ꯇꯧꯅꯤ꯫ ꯏꯊꯅꯤꯛ ꯒ꯭ꯔꯨꯞ ꯃꯌꯥꯝꯁꯤꯡꯁꯦ ꯌꯥꯝꯅ ꯑꯃꯨꯛ ꯁꯥꯊꯤꯔꯗꯤ ꯍꯧꯖꯤꯛꯀꯤ ꯃꯔꯛꯁꯤꯗ ꯃꯁꯤꯃ ꯑꯩ ꯄꯟꯗꯕ ꯌꯥꯗ꯭ꯔꯕꯅꯤꯀꯣ꯫ ꯒ꯭ꯂꯣꯕꯦꯂꯥꯏꯖꯦꯁꯟꯒꯤ ꯂꯥꯛꯄ ꯃꯇꯝꯗ ꯀꯅꯥꯅ ꯀꯟꯗꯣꯔꯤꯒꯦ? ꯂꯥꯛꯏꯑꯕ ꯒ꯭ꯂꯣꯕꯦꯂꯥꯏꯖꯦꯁꯟꯁꯤ, you can't stop this, this is on our threshold ꯍꯥꯏꯖꯤꯜꯂꯛꯏꯕ꯫ Look ꯏꯁ ꯄꯣꯂꯤꯁꯤ ꯀꯥꯏꯁꯦ ꯒ꯭ꯂꯣꯕꯦꯂꯥꯏꯖꯦꯁꯟꯒꯤ ꯀꯩꯅꯣꯅꯤ, ꯔꯤꯍꯔꯁꯦꯜ ꯃꯈꯜ ꯑꯃꯅꯤ ꯀꯩꯅꯣ꯫ ꯁꯦꯃꯤ ꯐꯥꯏꯅꯦꯜ ꯃꯈꯜ ꯑꯃꯅꯤ, ꯈꯔ ꯐꯥꯏꯅꯦꯜ ꯌꯧꯔꯛꯀꯗꯧꯔꯕꯅꯤ ꯀꯣ꯫ ꯃꯇꯝꯁꯤꯗ ꯀꯅꯥꯅ ꯀꯟꯕꯤꯗꯣꯏꯅꯣ ꯍꯥꯏꯕ? As long as you are divided, ꯑꯩꯈꯣꯏ ꯂꯣꯏꯔꯗꯕꯅꯦꯕ꯫ ꯃꯔꯝ ꯑꯗꯨꯅ ꯌꯨꯅꯥꯏꯇꯦꯗ ꯁ꯭ꯇꯦꯟ ꯑꯃꯗ, ꯌꯨꯅꯥꯏꯇꯦꯗ ꯑꯦꯄ꯭ꯔꯣꯆ ꯑꯃꯗ, ꯌꯨꯅꯥꯏꯇꯦꯗ ꯑꯦꯛꯁꯟ ꯑꯃꯗ ꯊꯕꯛ ꯇꯧꯁꯦ ꯍꯥꯏꯕꯁꯦ ꯃꯁꯤꯗ ꯌꯥꯗꯕꯁꯤꯗ ꯑꯩꯗꯤ ꯂꯥꯜꯂꯦꯅ ꯈꯜꯂꯦ꯫ ꯃꯣꯏꯁꯨ ꯁꯤꯅꯤ, ꯑꯩꯈꯣꯏꯁꯨ ꯁꯤꯅꯤ, ꯀꯩ ꯀꯥꯟꯄꯣꯠꯇꯦ꯫ We are now, it's a suicidal policy. ꯑꯗꯨꯕꯨ ꯑꯣꯖꯥ, ꯑꯩꯈꯣꯏ ST ꯑꯣꯏꯔꯒ ꯀꯔꯝꯅ ꯌꯨꯅꯤꯇꯤ, ꯑꯣꯖꯥꯅ ꯌꯨꯅꯤꯇꯤ, ꯑꯩꯈꯣꯏ ꯌꯨꯅꯥꯏꯠ ꯇꯧꯕ ꯃꯊꯧ ꯇꯥꯏ ꯍꯥꯏꯔꯦ꯫ ꯌꯨꯅꯤꯇꯤ ꯀꯃꯥꯏꯅ ꯑꯣꯏꯔꯛꯀꯗꯣꯔꯤꯕꯅꯣ? ꯀꯩꯅꯣꯗ ꯑꯩꯈꯣꯏ ꯀꯨꯀꯤꯁꯨ ꯇ꯭ꯔꯥꯏꯕꯦꯜꯁꯨ ꯃꯅꯤꯄꯨꯔꯒꯤ ꯑꯅꯤꯁꯦ ꯀꯩꯅꯣ ꯉꯥꯛꯇꯅꯤ, ꯇ꯭ꯔꯥꯏꯕ ꯉꯥꯛꯇꯅꯤ꯫ ꯑꯣꯀꯦ꯫ ꯑꯗꯨꯕꯨ ꯃꯣꯏꯅꯤꯒꯤ ꯃꯔꯛꯇ ꯌꯥꯝ ꯆꯥꯎꯕ ꯗꯤꯕꯤꯖꯟ ꯑꯗꯨꯝ ꯂꯩꯔꯤ, ꯁꯥꯔꯞ ꯗꯤꯕꯤꯖꯟ ꯑꯗꯨꯃꯛ ꯂꯩꯔꯤ꯫ ꯑꯣꯀꯦ꯫ ꯑꯗꯣ ꯑꯩꯈꯣꯏ ꯃꯩꯇꯩꯅꯁꯨ ST ꯑꯣꯏꯔꯛ ꯇꯥꯔꯒꯗꯤ ꯑꯍꯨꯝꯁꯨꯕ ꯗꯤꯕꯤꯖꯟ ꯑꯃꯨꯛ ꯂꯥꯛꯀꯗꯣꯔꯤꯕ꯭ꯔꯣ? ꯃꯁꯤ ꯑꯩꯈꯣꯏꯅ ꯃꯤꯂꯤꯇꯦꯟ ꯀꯟꯖꯥꯔꯕꯦꯇꯤꯖꯝ ꯀꯧꯏ, ꯑꯩꯈꯣꯏꯒꯤ ꯊꯤꯑꯣꯔꯤꯗꯗꯤꯕ꯫ ꯑꯣꯀꯦ꯫ ꯃꯤꯂꯤꯇꯦꯟ ꯀꯟꯖꯥꯔꯕꯦꯇꯤꯖꯝꯁꯦ ꯀꯨꯏꯅ ꯆꯠꯇꯦ꯫ ꯀꯟꯖꯥꯔꯕꯦꯇꯤꯖꯝꯗ ꯃꯤꯂꯤꯇꯦꯟꯁꯤ ꯍꯥꯞꯄꯁꯦ ꯀꯨꯏꯅ ꯆꯠꯇꯦꯕ, ꯈꯔ ꯂꯩꯔꯒꯗꯤ ꯃꯣꯏꯁꯨ ꯍꯟꯗꯣꯛꯈꯤꯅꯦꯕ꯫ ꯃꯔꯝꯗꯤ ꯃꯁꯤ ꯁꯨꯏꯁꯥꯏꯗꯦꯜ ꯄꯣꯂꯤꯁꯤꯅꯦꯕ꯫ ꯏꯝꯄ꯭ꯔꯣꯄꯔ ꯄꯦꯃꯦꯟ, ꯑꯦꯛꯁꯇꯣꯔꯁꯟ, ꯑꯗꯨꯒ ꯑꯩꯈꯣꯏꯒꯤ ꯃꯤꯂꯤꯇꯦꯟ ꯀꯟꯖꯥꯔꯕꯦꯇꯤꯖꯝ ꯑꯍꯨꯝꯁꯦ ꯍꯧꯖꯤꯛ ꯑꯩꯈꯣꯏꯒꯤ ꯆꯤꯡꯒꯤ ꯂꯝꯁꯤꯗ ꯂꯣꯏꯅꯃꯛ ꯎꯏꯌꯦꯕ, ꯑꯩꯈꯣꯏꯅꯁꯨ ꯁ꯭ꯇꯗꯤ ꯇꯧꯕ ꯃꯇꯝꯗ꯫ ꯃꯤꯂꯤꯇꯦꯟ ꯀꯟꯖꯥꯔꯕꯦꯇꯤꯖꯝꯁꯤꯅ ꯈꯔ ꯍꯦꯟꯅ ꯁꯥꯊꯤꯌꯦꯕ꯫ ꯃꯤꯂꯤꯇꯦꯟꯁꯤ ꯑꯁꯤꯅ ꯑꯃꯅꯤ, ꯀꯟꯖꯥꯔꯕꯦꯇꯤꯖꯝ ꯑꯁꯤꯅ ꯑꯃꯅꯤ꯫ ꯑꯅꯤꯁꯤ ꯄꯨꯟꯁꯤꯟꯕꯒꯤ ꯍꯥꯏꯕ꯭ꯔꯤꯠꯁꯦ ꯌꯥꯝ ꯗꯦꯟꯖꯔꯁꯅꯦꯕ꯫ ꯑꯣꯀꯦ꯫ ꯑꯗꯨꯕꯨ they become wiser now, in the sense that unless they work very hard economically, there is no future. ꯃꯗꯨꯗ ꯀꯔꯤ ꯗꯔꯀꯥꯔ? ꯑꯟꯗꯔꯁ꯭ꯇꯦꯟꯗꯤꯡ ꯗꯔꯀꯥꯔ ꯑꯣꯏ꯫ ꯑꯟꯗꯔꯁ꯭ꯇꯦꯟꯗꯤꯡ ꯍꯥꯏꯕꯁꯤꯗꯤ ꯌꯨꯅꯤꯇꯤꯅꯤ꯫ ꯑꯅꯤꯁꯤꯒꯤ ꯕꯦꯁꯤꯁꯁꯤ ꯌꯥꯎꯗꯅ ꯊꯕꯛ ꯇꯧꯕ ꯁꯨꯡꯌꯥ ꯌꯥꯔꯣꯏꯕ꯫ ꯑꯗꯨꯒ ꯑꯇꯣꯞꯄ ꯑꯃꯅ ꯃꯥꯟꯅꯔꯕ, ꯂꯤꯡꯖꯦꯜ ꯃꯥꯟꯅꯕ ꯍꯥꯏꯗꯤ ꯑꯩꯈꯣꯏꯒꯤ ꯇ꯭ꯔꯥꯏꯕ ꯑꯣꯏꯕ ꯌꯥꯏ, ꯇ꯭ꯔꯥꯏꯕ ꯅꯠꯇꯕꯁꯨ ꯃꯥꯟꯅꯕ ꯍꯥꯏꯁꯦ, ꯃꯁꯤꯒꯤ ꯃꯅꯨꯡꯗ ꯌꯨꯅꯤꯇꯤ ꯄꯨꯔꯛꯄꯁꯦ ꯈꯔ ꯊꯨꯏꯌꯦꯕ꯫ ꯃꯥꯟꯅꯗꯕ ꯃꯔꯛꯇ ꯌꯨꯅꯤꯇꯤ ꯄꯨꯔꯛꯄꯁꯦ ꯄꯥꯛ ꯌꯥꯗꯦ ꯀꯣ꯫ ꯑꯣꯀꯦ꯫ ꯑꯗꯨꯅ ꯑꯩꯈꯣꯏꯅ ꯍꯥꯏꯔꯤꯕꯗꯤ ꯑꯩꯈꯣꯏ ꯃꯥꯟꯅꯁꯤ ꯍꯥꯏꯕꯅꯦꯕ꯫ ꯑꯩꯈꯣꯏꯅ ꯃꯥꯟꯅꯁꯤ, ꯑꯩꯈꯣꯏꯅ ꯇꯧꯕ ꯌꯥꯕ ꯁꯦꯀ꯭ꯔꯤꯐꯥꯏꯁꯁꯨ ꯇꯧꯖꯒꯦ, ꯅꯣꯏꯁꯨ ꯇꯧꯕꯤꯌꯨ, ꯄꯨꯟꯅ ꯆꯠꯃꯤꯟꯅꯁꯤ꯫ ꯒ꯭ꯂꯣꯕꯦꯂꯥꯏꯖꯦꯁꯟꯒꯤ ꯂꯥꯛꯄ ꯇ꯭ꯔꯦꯟꯁꯤꯗ ꯑꯩꯈꯣꯏꯁꯦ ꯁꯣꯏꯗꯅꯃꯛꯀꯤ, ꯑꯣꯀꯦ, ꯃꯑꯣꯡ ꯆꯥꯗꯅ ꯃꯥꯡꯈ꯭ꯔꯅꯤ, ꯄꯤꯛꯈ꯭ꯔꯕꯅꯤ꯫ 27 ꯂꯥꯛꯁ ꯀꯩꯁꯨ ꯅꯠꯇꯦ꯫ ꯑꯗꯨ 22,000 ꯁ꯭ꯀ꯭ꯋꯥꯔ ꯀꯤꯂꯣꯃꯤꯇꯔ ꯀꯩꯁꯨ ꯅꯠꯇꯦ꯫ ꯁꯤꯗꯤ ꯑꯃꯨꯛ ꯍꯨꯝꯕꯗ ꯆꯠꯈ꯭ꯔꯗꯕꯅꯤ꯫ ꯑꯣꯀꯦ, 22,327 ꯁ꯭ꯀ꯭ꯋꯥꯔ ꯀꯤꯂꯣꯃꯤꯇꯔꯁꯦ ꯀꯩꯁꯨ ꯅꯠꯇꯦ, ꯑꯃꯨꯛ ꯍꯨꯝꯕꯗ ꯆꯠꯈꯤꯒꯅꯤ꯫ ꯒ꯭ꯂꯣꯕꯦꯂꯥꯏꯖꯦꯁꯟꯒꯤ ꯄ꯭ꯔꯣꯁꯦꯁꯁꯤꯗ No, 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 this is a must. This is a must. Protection ꯃꯊꯧ ꯇꯥꯏ ꯍꯥꯏꯕꯅꯤ ꯑꯣꯖꯥ ꯇꯥꯛꯄꯤꯔꯤꯁꯦ꯫ ꯑꯗꯣ ꯃꯇꯥꯡꯁꯤꯗ ꯑꯩ ꯑꯣꯖꯥ ꯔꯇꯟꯗꯁꯨ ꯂꯥꯛꯆꯒꯦ ꯑꯣꯖꯥ꯫ ꯍꯥꯏꯕꯤꯌꯨ꯫ ꯑꯩꯈꯣꯏꯒꯤ ꯁꯨꯃꯥꯏꯅ ꯑꯩꯈꯣꯏꯒꯤ ꯄ꯭ꯔꯣꯇꯦꯛꯁꯟ ꯑꯃ ꯃꯊꯧ ꯇꯥꯔꯤꯕ ꯒ꯭ꯂꯣꯕꯦꯂꯥꯏꯖꯦꯁꯟꯒꯤ, ꯑꯗꯨꯒ ꯃꯤꯌꯥꯟꯆꯥ ꯃꯌꯥꯝ ꯆꯪꯉꯛꯄꯒꯤ, ꯍꯣꯏ, ꯁꯨꯃꯥꯏꯅ ꯏꯟꯐ꯭ꯂꯛꯁ ꯃꯌꯥꯝ ꯂꯥꯛꯄꯁꯦ, ꯃꯁꯤ ꯀꯟꯇ꯭ꯔꯣꯜ ꯇꯧꯅꯕꯒꯤꯗꯃꯛꯇ ꯑꯩꯈꯣꯏꯒꯤ ꯌꯦꯜꯍꯧꯃꯤ ꯃꯌꯥꯝꯁꯦ, ꯏꯟꯀ꯭ꯂꯨꯗꯤꯡ ꯃꯩꯇꯩ ꯃꯌꯥꯝꯁꯦ, ꯂꯣꯏꯅꯃꯛ ꯃꯅꯤꯄꯨꯔ ꯃꯌꯥꯝꯁꯦ ꯀꯟꯅꯕꯒꯤꯗꯃꯛꯇ ꯇꯣꯉꯥꯟ ꯇꯣꯉꯥꯟꯕ ꯈꯣꯡꯖꯪ ꯍꯥꯏꯕ ꯇꯥꯔꯦ, ꯑꯍꯨꯝꯈꯛ ꯍꯥꯏꯇꯥꯔꯦ, ꯍꯧꯈꯤꯕ ꯆꯍꯤ ꯑꯃꯅꯤꯁꯤꯗ ꯌꯥꯝ ꯀꯟꯅ ꯆꯪꯁꯤꯜꯂꯤ꯫ ꯑꯍꯥꯟꯕꯗ ꯑꯩꯈꯣꯏ JCILPSꯀꯤ ꯏꯟꯅꯔ ꯂꯥꯏꯟ ꯄꯔꯃꯤꯠ ꯁꯤꯁꯇꯦꯝꯒꯤ ꯗꯤꯃꯥꯟ, ꯃꯌꯥꯝꯒꯤ ꯑꯣꯚꯔꯑꯣꯜ ꯃꯅꯤꯄꯨꯔꯒꯤ ꯑꯣꯏꯕ ꯄ꯭ꯔꯣꯇꯦꯛꯁꯟ ꯑꯃ, ꯔꯦꯒꯨꯂꯦꯁꯟ ꯑꯃ ꯐꯪꯅꯕ꯫ ꯅꯝꯕꯔ 2, ꯁꯦꯗꯨꯜ ꯇ꯭ꯔꯥꯏꯕ ꯗꯤꯃꯥꯟ ꯀꯃꯤꯇꯤꯒꯤ ꯃꯤꯇꯩꯁꯤꯡꯁꯤ ꯇ꯭ꯔꯥꯏꯕꯦꯜꯒꯤ ꯁ꯭ꯇꯦꯇꯁꯁꯤ ꯂꯥꯛꯇꯥꯔꯒꯗꯤ ꯏꯀ꯭ꯋꯥꯂꯤꯇꯤ ꯑꯃꯁꯨ ꯂꯥꯛꯑꯅꯤ, ꯄ꯭ꯂꯁ ꯄ꯭ꯔꯣꯇꯦꯛꯁꯟ ꯐꯪꯅꯤ ꯍꯥꯏꯕꯒꯤ ꯑꯃ꯫ ꯑꯗꯩ ꯑꯍꯨꯝꯁꯨꯕꯗ ꯑꯩꯈꯣꯏ ꯁꯔꯀꯥꯔꯅ ꯑꯄ꯭ꯔꯣꯆ ꯇꯧꯕ ꯑꯩꯈꯣꯏꯒꯤ ꯄ꯭ꯔꯤ ꯃꯔꯖꯔꯒꯤ ꯁ꯭ꯇꯦꯇꯁꯇꯣ ꯃꯗꯨ ꯔꯦꯁꯇꯣꯔ ꯇꯧꯕꯤꯌꯨ ꯍꯥꯏꯕꯒꯤ ꯑꯍꯨꯝꯁꯦ꯫ ꯁꯨꯃꯥꯏꯅ ꯑꯄ꯭ꯔꯣꯆ ꯇꯧꯔꯛꯄꯁꯤꯗ ꯑꯩꯈꯣꯏꯒꯤ ꯆꯤꯡꯒꯤ ꯑꯩꯈꯣꯏꯒꯤ ꯑꯣꯔꯒꯅꯥꯏꯖꯦꯁꯟ ꯈꯔꯅ ꯐꯣꯡꯗꯣꯛꯄꯤꯔꯝꯕꯗ ꯁꯨꯃꯥꯏꯅ ꯑꯩꯈꯣꯏꯒꯤ ꯂꯤꯗ ꯇꯧꯒꯗꯕ ꯃꯦꯖꯣꯔꯤꯇꯤꯗ ꯂꯩꯕ ꯃꯩꯇꯩ ꯀꯥꯡꯕꯨ ꯑꯁꯤꯅ ꯃꯌꯥꯝꯁꯤ ꯇꯣꯉꯥꯟ ꯇꯣꯈꯥꯏ ꯇꯣꯈꯥꯏꯅ ꯍꯥꯏꯗꯤ ꯁꯨꯃꯥꯏꯅ ꯑꯩꯈꯣꯏ ꯆꯪꯁꯤꯟ ꯂꯩꯔꯦ꯫ ꯑꯃꯅ ILPꯒꯤ ꯇꯥꯟꯅ ꯂꯩꯔꯦ, ꯑꯃꯅ ꯁꯦꯗꯨꯜ ꯇ꯭ꯔꯥꯏꯕꯀꯤ ꯇꯥꯟꯅ ꯂꯩꯔꯦ, ꯑꯃꯅ ꯄ꯭ꯔꯤ ꯃꯔꯖꯔꯒꯤ ꯇꯥꯟꯅ ꯂꯩꯔꯦ꯫ ꯂꯨꯆꯤꯡꯒꯗꯕꯁꯤꯅ ꯂꯣꯏꯅ ꯀꯥꯏꯊꯣꯛꯑ ꯂꯩꯔꯕꯅꯤꯅ ꯐꯣꯂꯣ ꯇꯧꯒꯗꯕ ꯑꯩꯈꯣꯏ ꯆꯤꯡꯃꯤ ꯑꯩꯈꯣꯏ ꯀꯟꯐ꯭ꯌꯨꯁ ꯑꯣꯏꯔꯦ ꯍꯥꯏꯕꯒꯤ ꯋꯥꯐꯝꯁꯨ ꯂꯥꯛꯏ꯫ ꯀꯔꯤ ꯍꯥꯏꯕꯤꯅꯤꯡꯉꯤ ꯑꯣꯖꯥ? ꯃꯁꯤ ꯃꯇꯥꯡꯁꯤꯗ ꯉꯁꯥꯏꯒꯤ ꯑꯩꯈꯣꯏꯅ ꯍꯧꯖꯤꯛ ꯆꯪꯁꯤꯟꯅꯔꯤꯕ ꯈꯣꯡꯖꯪ ꯃꯌꯥꯝꯁꯦ ꯑꯃꯒ ꯑꯃꯒ ꯀꯟꯇ꯭ꯔꯥꯗꯤꯛꯇꯔꯤ ꯑꯣꯏꯗꯦ꯫ ꯃꯁꯤ ꯃꯌꯥꯝꯅ ꯑꯣꯏꯌꯦꯅ ꯊꯑꯣꯏꯅ ꯑꯥꯔꯊ ꯍꯟꯕꯒꯤ ꯋꯥꯅꯤ꯫ ꯚꯦꯁꯇꯦꯗ ꯏꯟꯇꯔꯦꯁ ꯈꯔꯗꯤ ꯂꯩ꯫ ꯃꯗꯨꯗꯤ ꯂꯩꯐꯝ ꯊꯣꯛꯏ, ꯃꯩꯇꯩ ꯃꯔꯛꯇꯁꯨ ꯂꯩ, ꯑꯗꯨꯒ ꯇ꯭ꯔꯥꯏꯕꯦꯜ ꯃꯔꯛꯇꯁꯨ, ꯑꯦꯅꯤ ꯀꯝꯃꯨꯅꯤꯇꯤꯗ ꯃꯗꯨꯒꯨꯝꯕꯒꯤ ꯂꯩꯕ ꯈꯔ ꯌꯥꯎꯏ꯫ ꯑꯩꯈꯣꯏ ꯌꯦꯜꯍꯧꯃꯤꯁꯤꯡ ꯀꯟꯒꯗꯕꯅꯦꯅ ILPꯒꯤ ꯆꯪꯁꯤꯜꯂꯤꯕ ꯈꯣꯡꯖꯪꯁꯤ ꯌꯦꯜꯍꯧꯃꯤ ꯀꯟꯅꯕꯅꯦꯕ꯫ ꯌꯦꯜꯍꯧꯃꯤ ꯍꯥꯏꯔꯤꯁꯤ ꯀꯩꯁꯨ ꯅꯠꯇꯦ, ꯁꯦꯗꯨꯜ ꯇ꯭ꯔꯥꯏꯕꯇꯨꯅꯦꯕ꯫ ꯑꯗꯨꯅ ꯇꯁꯦꯡꯕꯗꯤ ꯁꯦꯗꯨꯜ ꯇ꯭ꯔꯥꯏꯕ ꯑꯣꯏꯒꯗꯕꯅꯤ ꯍꯥꯏꯕꯁꯤꯁꯨ ꯑꯩꯈꯣꯏ ꯃꯩꯇꯩꯁꯤ ꯌꯦꯜꯍꯧꯃꯤꯁꯤ ꯀꯟꯒꯗꯕꯅꯤ ꯍꯥꯏꯕꯅꯦꯕ꯫ ꯑꯗ ꯀꯟꯕꯁꯤ ꯑꯩꯈꯣꯏ ꯁꯦꯗꯨꯜ ꯇ꯭ꯔꯥꯏꯕ ꯑꯣꯏꯔꯀꯥꯟꯗ ꯀꯟꯕꯗꯨꯅ ꯍꯦꯟꯅ ꯂꯥꯏ ꯍꯥꯏꯕꯒꯤ ꯋꯥꯅꯤ꯫ ꯑꯃꯔꯣꯝꯗꯗꯤ ꯏꯟꯅꯔ ꯂꯥꯏꯟ ꯄꯥꯔꯃꯤꯠꯁꯤ ꯍꯧꯖꯤꯛ ꯑꯇꯣꯞꯄ ꯂꯝꯗ ꯆꯠꯅꯔꯤ ꯍꯥꯏꯁꯤ ꯇ꯭ꯔꯥꯏꯕꯦꯜ ꯑꯦꯔꯤꯌꯥꯗ ꯆꯠꯅꯕꯒꯤ ꯋꯥꯅꯦꯕ꯫ ꯆꯠꯅꯔ ꯐꯥꯎꯗꯁꯨ ꯊꯤꯡꯕ ꯉꯝꯗ꯭ꯔꯤꯕꯅꯦꯕ ꯅꯥꯒꯥꯂꯦꯟꯗ, ꯃꯤꯖꯣꯔꯥꯝꯗ꯫ ꯑꯗꯨꯅ ꯃꯅꯤꯄꯨꯔꯗꯁꯨ ꯑꯩꯈꯣꯏ ꯇ꯭ꯔꯥꯏꯕꯦꯜ ꯑꯣꯏꯖꯒꯗꯤ ꯃꯁꯥꯒꯤ ꯁꯦꯗꯨꯜ ꯇ꯭ꯔꯥꯏꯕ ꯑꯣꯏꯖꯒꯗꯤ ꯄ꯭ꯔꯣꯇꯦꯛꯁꯟ ꯑꯃ ꯂꯩꯖꯔꯦꯗꯅ꯫ ꯉꯁꯥꯏ ꯑꯣꯖꯥꯅ ꯇꯥꯛꯄꯤꯈꯤꯕ ꯃꯁꯤ ꯄꯤꯌꯣꯔꯂꯤ ꯄꯣꯂꯤꯇꯤꯀꯦꯜ ꯀꯟꯁꯤꯗꯔꯦꯁꯟꯅꯤ ꯍꯥꯏꯕꯗꯣ, ꯁꯦꯗꯨꯜ ꯇ꯭ꯔꯥꯏꯕ ꯍꯥꯏꯕꯁꯤ ꯆꯨꯝꯃꯦꯕ꯫ ꯑꯗꯨꯅ ꯍꯧꯖꯤꯛ ꯔꯤꯖꯥꯔꯕꯦꯁꯟꯁꯤꯗ ꯏꯟꯗꯤꯌꯥ ꯒꯚꯔꯟꯃꯦꯟꯠꯅ ꯄꯣꯂꯤꯇꯤꯛꯁ ꯇꯧꯔꯦꯕ꯫ ꯑꯄꯥꯟ ꯑꯄꯥꯟꯕ ꯒꯚꯔꯟꯃꯦꯟꯠꯁꯤꯅ ꯁꯔꯀꯥꯔ ꯄꯥꯏꯅꯅꯕ ꯍꯣꯠꯅꯕꯗ VP ꯁꯤꯡꯒꯤ ꯃꯇꯝꯗꯒꯤ ꯍꯧꯅ OBC ꯁꯦꯝꯗꯅ, ꯃꯟꯗꯜ ꯀꯃꯤꯇꯤꯒ ꯇꯧꯗꯅ, OBCꯒ ꯌꯥꯎꯁꯟꯗꯅ, ꯔꯤꯖꯥꯔꯕꯦꯁꯟꯁꯤ ꯌꯥꯝꯅ ꯇꯦꯝꯄꯔꯔꯤ ꯑꯣꯏꯅ ꯂꯩꯔꯝꯕ ꯀꯩꯅꯣ ꯑꯃꯈꯛꯅꯤ, ꯆꯍꯤ 10 10ꯒꯤ ꯑꯦꯛꯁꯇꯦꯟ ꯇꯧꯔꯒ ꯆꯥꯎꯈꯠꯇꯕ ꯀꯥꯡꯕꯨꯁꯤꯡ ꯆꯥꯎꯈꯠꯅꯕ ꯍꯥꯏꯅ ꯌꯥꯝ ꯐꯖꯅ ꯁꯦꯝꯃꯝꯕ꯫ ꯃꯗꯨ ꯍꯧꯖꯤꯛ ꯄꯣꯂꯤꯇꯤꯁꯥꯏꯁ ꯇꯧꯔꯛꯄꯗꯒꯤ ꯃꯁꯤ ꯄꯥꯔꯃꯥꯅꯦꯟ ꯐꯤꯆꯔꯗꯧꯅ ꯂꯩꯔꯒ ꯇ꯭ꯔꯥꯏꯕꯦꯜꯁꯤꯡꯗ ꯄꯤꯕ ꯈꯨꯗꯣꯡꯆꯥꯕ ꯄ꯭ꯔꯣꯇꯦꯛꯁꯟꯁꯤ ꯁꯨꯝ ꯍꯦꯜꯂꯛꯑꯕꯅꯤꯅ ꯑꯩꯈꯣꯏ ꯃꯗꯨ ꯂꯧꯍꯧꯕ ꯇꯥꯏ ꯍꯥꯏꯕꯁꯤ ꯑꯩꯈꯣꯏꯅ ꯈꯜꯂꯛꯄꯅꯦꯕ꯫ ꯑꯗꯨꯒ ꯉꯁꯥꯏꯒꯤ ILPꯒꯤ ꯏꯁꯨꯗꯨꯁꯨ ꯏꯟꯗꯤꯖꯤꯅꯁ ꯄꯤꯄꯜ ꯀꯟꯅꯕꯅꯤ, ꯁꯦꯗꯨꯜ ꯇ꯭ꯔꯥꯏꯕꯀꯤꯁꯤꯁꯨ ꯀꯟꯅꯕꯅꯤ꯫ ꯑꯗꯨꯅ ꯑꯩꯈꯣꯏꯅ ꯃꯁꯤ ꯆꯪꯁꯤꯜꯂꯛꯏꯗꯤ ꯑꯩꯈꯣꯏꯁꯦ ꯊ꯭ꯔꯦꯇꯟ ꯑꯣꯏꯔꯦ ꯍꯥꯏꯕꯗꯨꯅꯦꯕ꯫ ꯑꯗꯨꯒ ꯑꯇꯣꯞꯄ ꯀꯝꯃꯨꯅꯤꯇꯤ ꯈꯔꯅ ꯃꯩꯇꯩꯅ ꯂꯤꯗ ꯇꯧꯒꯗꯕꯅꯤ, ꯑꯗꯨ ꯃꯩꯇꯩ ꯃꯁꯦꯟ ꯗꯤꯚꯥꯏꯗ ꯇꯧꯔꯦ, ꯑꯩꯈꯣꯏ ꯇꯧꯐꯝ ꯈꯪꯗ꯭ꯔꯦ ꯍꯥꯏꯕꯗꯨꯗꯤ ꯃꯥꯒꯤ ꯂꯅꯥꯏ ꯋꯥꯈꯜꯅꯤ꯫ ꯑꯗꯨꯒ ꯃꯥꯁꯨ ꯋꯥꯔꯤꯕ, ꯑꯩꯈꯣꯏꯁꯨ ꯋꯥꯔꯤꯕ, ꯉꯁꯥꯏ ꯑꯣꯖꯥ ꯃꯣꯍꯤꯟꯗ꯭ꯔꯣꯅ ꯍꯥꯏ, ꯑꯩꯈꯣꯏ ꯂꯣꯏꯅꯃꯛ ꯋꯥꯃꯤꯟꯅꯔꯕ, ꯄꯨꯝꯅꯃꯛ ꯃꯥꯡꯃꯤꯟꯅꯕ ꯌꯥꯕꯒꯤ ꯐꯤꯕꯝꯁꯤ ꯂꯥꯛꯑꯀꯥꯟꯗ ꯑꯩꯈꯣꯏ ꯃꯁꯦꯟ ꯍꯧꯖꯤꯛ ꯂꯤꯡꯖꯦꯜ ꯃꯥꯟꯅꯗꯕꯗꯧꯅ ꯇꯧꯔꯤꯕ, ꯑꯗꯨꯒ ꯌꯥꯝꯅ ꯇꯣꯉꯥꯟ ꯇꯣꯉꯥꯟ ꯆꯠꯅꯕꯗꯧꯅ ꯇꯧꯔꯤꯕꯁꯦ, ꯁꯤꯗꯤ ꯒ꯭ꯌꯥꯟ ꯇꯥꯕ ꯌꯥꯝ ꯊꯨꯅ ꯇꯥꯔꯛꯀꯅꯦꯕ꯫ ꯑꯗꯨꯒ ꯑꯩꯅ ꯉꯁꯥꯏ ꯍꯥꯏꯖꯅꯤꯡꯕ, ꯉꯁꯥꯏꯁꯨ ꯈꯟꯅꯈ꯭ꯔꯕ, ꯑꯩꯈꯣꯏ ꯁꯦꯗꯨꯜ ꯇ꯭ꯔꯥꯏꯕ ꯑꯣꯏꯔꯀꯥꯟꯗ ꯁꯦꯝ ꯁ꯭ꯇꯦꯇꯁꯇ ꯂꯩꯃꯤꯟꯅꯔꯀꯥꯟꯗ ꯑꯩꯈꯣꯏ ꯃꯗꯨꯅ ꯍꯦꯟꯅ ꯌꯨꯅꯤꯇꯤꯗꯤ ꯊꯨꯅ ꯄꯣꯔꯛꯀꯅꯤ꯫ ꯑꯗꯨ ꯅꯠꯇ꯭ꯔꯒꯗꯤ ꯑꯩꯈꯣꯏꯅ ꯖꯦꯅꯔꯦꯜꯅꯤ, ꯑꯃꯅ ꯇ꯭ꯔꯥꯏꯕꯅꯤ ꯍꯥꯏꯔꯒ ꯃꯗꯨꯒꯤ ꯃꯔꯛꯇ ꯑꯩꯈꯣꯏ ꯇꯧꯕꯁꯤ ꯃꯅꯤꯄꯨꯔꯁꯤ ꯑꯗꯨꯅ ꯍꯦꯟꯅ ꯗꯦꯟꯖꯔꯁ ꯑꯣꯏ꯫ ꯑꯩ ꯄ꯭ꯔꯣꯐꯦꯁꯔ ꯔꯇꯟꯒꯤꯁꯦ ꯁꯤꯗ ꯋꯥꯍꯩ ꯑꯃꯗ ꯍꯥꯞꯆꯤꯟꯖꯒꯦ꯫ ꯚꯥꯔꯠꯀꯤ ꯀꯣꯟꯁꯇꯤꯇ꯭ꯌꯨꯁꯟꯗ ꯁꯦꯗꯨꯜ ꯇ꯭ꯔꯥꯏꯕ ꯍꯥꯏꯕ ꯋꯥꯍꯩ ꯁꯤꯖꯤꯟꯅꯩ꯫ ꯍꯥꯏꯔꯤꯕ ꯁꯦꯗꯨꯜ ꯇ꯭ꯔꯥꯏꯕꯁꯤꯒꯤ ꯃꯤꯅꯤꯡꯗꯤ ꯏꯟꯗꯤꯖꯦꯅꯁ ꯍꯥꯏꯕꯅꯦ꯫ ꯃꯥꯅꯤ, ꯂꯤꯁꯇ ꯍꯥꯞꯄꯅꯤ꯫ ꯑꯇꯣꯞꯄ ꯑꯔꯊ ꯂꯩꯇꯦ ꯃꯥꯒꯤ꯫ ꯏꯟꯗꯤꯖꯦꯅꯁ ꯍꯥꯏꯕ ꯋꯥꯍꯩꯁꯤ ꯀꯣꯟꯁꯇꯤꯇ꯭ꯌꯨꯁꯟ ꯍꯧꯕꯗꯒꯤ ꯂꯣꯏ ꯐꯥꯎꯗ ꯃꯁꯤ ꯋꯥꯔꯗꯁꯤ ꯁꯨꯛꯁꯤ ꯁꯤꯖꯤꯟꯅꯗꯦꯕ꯫ ꯑꯗꯨꯅ ꯁꯦꯗꯨꯜ ꯇ꯭ꯔꯥꯏꯕ ꯍꯥꯏꯕ ꯁꯤꯖꯤꯟꯅꯩꯕ꯫ There is a background. ꯑꯗꯨ ꯑꯩꯅ ꯑꯦꯛꯁꯄ꯭ꯂꯦꯟ ꯇꯧꯕꯗ ꯌꯥꯝ ꯀꯨꯏ ꯆꯪꯒꯅꯤ꯫ ꯃꯁꯤ ꯑꯆꯧꯕ ꯀꯣꯟꯁꯇꯤꯇ꯭ꯌꯨꯁꯅꯦꯜ ꯀꯟꯇ꯭ꯔꯣꯚꯔꯁꯤ ꯑꯃꯅꯦꯕ꯫ ꯃꯁꯤ ꯐꯨꯝꯗꯅ ꯂꯩꯕ ꯃꯇꯝꯗꯨꯒꯤ ꯀꯣꯟꯁꯇꯤꯇ꯭ꯌꯨꯁꯟ ꯃꯦꯀꯤꯡ ꯄꯦꯔꯤꯌꯗ ꯑꯗꯨꯗꯩꯗ ꯁꯦꯗꯨꯜ ꯇ꯭ꯔꯥꯏꯕ ꯍꯥꯏꯕꯁꯤ ꯁꯣꯏꯗꯅ ꯀꯧꯗꯕ ꯌꯥꯗ꯭ꯔꯕ꯫ ꯃꯔꯝꯗꯤ ꯏꯟꯗꯤꯖꯦꯅꯁ ꯍꯥꯏꯁꯤ ꯁꯤꯖꯤꯟꯅꯕ ꯃꯇꯝꯗ ꯚꯥꯔꯠꯇ ꯀꯔꯤ ꯊꯣꯛꯀꯗꯒꯦ ꯍꯥꯏꯕꯁꯤ ꯌꯥꯝꯅ ꯀ꯭ꯋꯦꯁꯅꯦꯕꯜ ꯑꯣꯏꯕ ꯄꯣꯠ ꯑꯃꯅꯦ꯫ ꯑꯗꯨꯅ ꯑꯩꯅ ꯍꯥꯏꯖꯅꯤꯡꯕꯗꯤ ꯃꯌꯥꯝꯗꯁꯨ ꯍꯥꯏꯖꯩ, ꯃꯁꯤꯒꯤ ꯋꯥꯍꯩꯁꯤ ꯅꯩꯅꯁꯦ ꯍꯥꯏꯕ ꯇꯥꯔꯒꯗꯤ ꯀꯣꯟꯁꯇꯤꯇ꯭ꯌꯨꯁꯅꯦꯜ ꯂꯣꯌꯔꯒꯨꯝꯕ ꯑꯦꯛꯁꯄꯔꯠ ꯇꯧꯔꯒ ꯄꯨꯊꯣꯛꯑꯒ ꯍꯥꯏꯕꯤꯌꯣꯕ꯫ ꯅꯠꯇꯕ ꯑꯩꯒꯨꯝꯕ ꯀꯣꯃꯅꯔ, ꯁꯦꯡꯅ ꯍꯥꯏꯔꯗꯤ ꯑꯇꯣꯞ ꯑꯇꯣꯞꯄ ꯐꯤꯜ ꯃꯌꯥꯝ ꯑꯩꯈꯣꯏꯅ ꯄꯪꯍꯥꯏ ꯍꯥꯏꯕꯗꯨꯅ ꯃꯗꯨꯒꯤ ꯀꯩꯅꯣ ꯚꯔꯗꯤꯛꯇꯨ ꯆꯨꯝꯃꯣꯏ ꯍꯥꯏꯕ꯫ We need some constitutional lawyer. ꯑꯗꯨꯒ ꯑꯩꯈꯣꯏꯅ ꯍꯧꯖꯤꯛ ꯂꯧꯖꯔꯤꯕ ꯑꯔꯊꯁꯦ ꯚꯥꯔꯠꯀꯤ ꯈ꯭ꯋꯥꯏꯗꯒꯤ ꯋꯥꯡꯕ ꯀꯣꯟꯁꯇꯤꯇ꯭ꯌꯨꯁꯟ ꯂꯣꯌꯔꯗꯣ ꯃꯗꯨꯅ ꯌꯥꯔꯕꯅꯦ ꯍꯥꯏꯕꯁꯤꯃꯁꯨ ꯑꯩꯈꯣꯏ ꯅꯤꯡꯁꯤꯡꯖꯅꯤꯡꯉꯤ ꯃꯤꯌꯥꯝꯗ꯫ ꯃꯔꯝꯗꯤ ꯃꯁꯤ ꯄ꯭ꯌꯣꯔꯂꯤ ꯏꯟꯗꯤꯖꯦꯅꯁ ꯍꯥꯏꯕꯅꯤ꯫ ꯀꯅꯥꯒꯨꯝꯕ ꯅꯨꯄꯥ ꯑꯃꯅ ꯁꯦꯗꯨꯜ ꯇ꯭ꯔꯥꯏꯕ ꯑꯣꯏꯔꯣꯏ ꯍꯥꯏꯕ ꯇꯥꯔꯗꯤ, you are not ꯌꯦꯜꯍꯧꯃꯤ꯫ ꯑꯣꯀꯦ, ꯑꯩꯈꯣꯏ ꯌꯦꯜꯍꯧꯃꯤꯅꯤ, ꯑꯩꯈꯣꯏ ꯌꯦꯜꯍꯧꯃꯤ ꯃꯌꯥꯝꯁꯤ ꯀꯟꯗꯕ ꯌꯥꯗꯦ ꯍꯥꯏꯔꯤꯕꯅꯤ꯫ ꯍꯥꯏꯕꯅꯦꯕ꯫ ꯑꯗꯒꯤ ꯑꯃꯅ ꯉꯁꯥꯏꯒꯤ ꯆꯤꯡꯒꯤ ꯀꯥꯡꯕꯨꯗ ꯁꯤꯁꯨ ꯇꯧꯕ ꯍꯥꯏꯕꯁꯦ ꯑꯩ ꯈꯖꯤꯛꯇꯪ ꯅꯨꯡꯉꯥꯏꯇꯦ ꯇꯥꯕꯗ꯫ ꯑꯩ ꯈꯔꯁꯨ ꯆꯤꯡꯅꯖꯩ꯫ ꯃꯗꯨ ꯍꯥꯏꯒꯗꯕ ꯀꯥꯡꯕꯨꯁꯨ ꯌꯥꯝ ꯂꯩ꯫ ꯑꯗꯨꯕꯨ ꯅꯤꯡꯁꯤꯡꯕꯤꯒꯗꯕꯗꯤ ꯃꯩꯇꯩꯅ ꯂꯩꯕꯥꯛ ꯑꯁꯤ ꯃꯅꯤꯄꯨꯔ ꯍꯥꯏꯕꯁꯤ ꯑꯩꯈꯣꯏꯒꯤꯅꯦ ꯍꯥꯏꯅ ꯈꯟꯖꯗꯅ ꯏꯅꯤꯡꯊꯧꯁꯤꯡꯅ 2000 ꯌꯔꯁ ꯀꯣ, ꯑꯗꯨ ꯇꯧꯗꯅ ꯂꯥꯛꯑꯦ ꯍꯥꯏꯕꯁꯤ ꯑꯩꯈꯣꯏ ꯂꯣꯏ ꯍꯥꯏꯅꯔꯦ꯫ ꯑꯩꯈꯣꯏ ꯁꯣꯚꯔꯦꯟ ꯀꯟꯇ꯭ꯔꯤ ꯑꯃ ꯑꯣꯏꯗꯨꯅ ꯂꯥꯛꯑꯦ꯫ ꯁꯣꯚꯔꯦꯟ ꯀꯟꯇ꯭ꯔꯤ ꯍꯥꯏꯕꯁꯤ ꯃꯅꯤꯄꯨꯔꯗꯨꯅꯤꯅꯦ꯫ ꯁꯤꯒꯤ ꯑꯄꯤꯛꯄ ꯇꯝꯄꯥꯛꯁꯤ ꯅꯠꯇꯦꯅꯦ꯫ ꯃꯅꯤꯄꯨꯔꯗꯨꯅꯤ ꯁꯣꯚꯔꯦꯟ ꯀꯟꯇ꯭ꯔꯤ ꯍꯥꯏꯁꯦ꯫ ꯑꯣꯀꯦ꯫ ꯅꯤꯡꯊꯧ ꯄꯥꯜꯂꯤꯕ ꯂꯩꯕꯥꯛ ꯍꯥꯏꯁꯦ ꯅꯤꯡꯊꯧꯗꯨꯅꯤꯅꯦ ꯑꯩꯈꯣꯏꯒꯤ꯫ ꯑꯗꯨꯗꯩꯗ ꯚꯥꯔꯠꯀꯤ ꯄꯥꯔꯠ ꯑꯃ ꯑꯣꯏꯅ 1949ꯗꯒꯤ ꯉꯁꯤ ꯐꯥꯎꯗ ꯑꯩꯈꯣꯏꯅ ꯂꯥꯏꯕꯛ ꯊꯤꯕꯗ ꯊꯧꯗꯣꯛ ꯈꯔꯗꯒꯤ ꯑꯩꯈꯣꯏꯅ ꯉꯁꯤ ꯐꯥꯎꯗ ꯀꯥꯟꯅꯕ ꯀꯌꯥꯝ ꯑꯃ ꯑꯩꯈꯣꯏꯅ ꯃꯥꯡꯈꯤꯕ, ꯑꯣꯀꯦ꯫ ꯑꯩꯈꯣꯏꯅ ꯏꯁꯥꯒꯤ ꯀꯌꯥꯝ ꯑꯃ ꯁꯦꯀ꯭ꯔꯤꯐꯥꯏꯁ ꯇꯧꯈꯤꯕ, ꯑꯩꯈꯣꯏꯒꯤ ꯕ꯭ꯔꯗꯔꯁꯤꯡ ꯑꯁꯤꯒꯤ ꯏꯟꯇꯔꯦꯁ ꯁꯣꯛꯈꯤꯅꯤ ꯍꯥꯏꯗꯅ ꯇꯧꯔꯤꯕꯁꯤ ꯌꯥꯝ ꯁꯥꯡꯉꯦ ꯍꯥꯏꯕ꯫ ꯑꯣꯀꯦ꯫ ꯁꯥꯡꯕꯁꯤꯗꯩꯗ ꯑꯩꯈꯣꯏꯁꯦ ꯉꯁꯤ ꯂꯨꯞꯈꯤꯒꯗꯧꯔꯦ ꯍꯥꯏꯕ꯫ ꯑꯗꯨꯅ ꯆꯤꯡꯒꯤ ꯏꯆꯤꯟ ꯏꯅꯥꯎꯁꯤꯡꯁꯤꯅ, ꯑꯩꯈꯣꯏꯒꯤ ꯕ꯭ꯔꯗꯔ ꯑꯃ, ꯃꯈꯣꯏ ꯑꯩꯈꯣꯏꯒꯤꯗꯃꯛꯇ ꯃꯥꯅ ꯀꯌꯥꯝ ꯁꯦꯀ꯭ꯔꯤꯐꯥꯏꯁ ꯇꯧꯈ꯭ꯔꯕ, ꯀꯝꯃꯨꯅꯤꯇꯤ ꯃꯆꯥ ꯃꯆꯥ ꯃꯌꯥꯝꯁꯤ ꯁꯝꯖꯟꯅꯅꯕꯒꯤꯗꯃꯛꯇ ꯃꯣꯏꯅ ꯀꯌꯥ ꯌꯥꯝꯅ ꯋꯥꯕ ꯈꯥꯡꯈ꯭ꯔꯕ, ꯈꯥꯡꯈ꯭ꯔ ꯄꯣꯠꯅꯤ ꯀꯩꯅꯣ꯫ ꯑꯩꯈꯣꯏꯒꯤ ꯃꯩꯇꯩ ꯃꯌꯥꯝꯁꯤꯅ ꯚꯣꯠ ꯊꯥꯗꯔꯒ ꯆꯤꯡꯒꯤ ꯃꯤꯗ ꯑꯩꯈꯣꯏꯒꯤ ꯇꯥꯡꯈꯨꯜ ꯏꯆꯤꯟ ꯏꯅꯥꯎꯁꯤꯡ ꯆꯤꯐ ꯃꯤꯅꯤꯁꯇꯔ ꯑꯅꯤꯔꯛ ꯑꯣꯏꯍꯜꯂꯤꯕꯅꯤ ꯀꯩꯅꯣ꯫ ꯀꯌꯥꯝ ꯌꯥꯝꯅ ꯃꯕꯨꯛꯆꯦꯜ ꯆꯥꯎꯈ꯭ꯔꯕꯅꯣꯕ꯫ ꯑꯁꯨꯛ ꯌꯥꯝꯅ ꯁꯥꯡꯈ꯭ꯔꯕ ꯑꯩꯈꯣꯏꯒꯤ ꯂꯩꯔꯤꯕ ꯖꯦꯅꯔꯣꯁꯤꯇꯤ ꯑꯁꯤ ꯅꯨꯡꯁꯤꯕꯤꯗꯅ ꯑꯩꯈꯣꯏꯕꯨ ꯑꯦꯄ꯭ꯔꯤꯁꯤꯌꯦꯠ ꯇꯧꯕꯤꯒꯗ꯭ꯔꯥ ꯍꯥꯏꯔꯒ, ꯑꯣꯀꯦ꯫ ꯑꯣꯟꯅ ꯇꯩꯅ ꯍꯥꯏꯕꯁꯦ ꯌꯥꯝ ꯁ꯭ꯀꯤꯃꯤꯡ ꯇꯧꯕ꯫ ꯃꯤ ꯈꯔꯒꯤ ꯋꯥꯅꯤꯗ꯫ ꯃꯤ ꯈꯔꯒꯤ ꯋꯥꯅꯤ, ꯂꯣꯏꯅꯃꯛꯀꯤ ꯅꯠꯇꯦ꯫ ꯑꯗꯨ ꯐꯣꯡꯗꯣꯛꯄ ꯋꯥꯐꯝ ꯂꯥꯛꯄꯅꯤ ꯑꯣꯖꯥꯗ꯫ ꯃꯗꯨꯒꯤ ꯍꯪꯖꯕꯅꯤ ꯑꯣꯖꯥ꯫ ꯑꯗꯣ ꯑꯔꯣꯏꯕ ꯑꯣꯏꯅ ꯑꯣꯖꯥ, ꯑꯣꯖꯥ ꯑꯍꯨꯝꯗꯒꯤ ꯑꯩꯈꯣꯏ ꯂꯥꯛꯀꯗꯧꯔꯤꯕ ꯇꯥꯔꯤꯛ 18ꯒꯤ ꯃꯤꯌꯥꯝꯒꯤ ꯈꯣꯡꯆꯠꯁꯦ, ꯃꯁꯤ ꯃꯄꯨꯡ ꯐꯥꯅꯕꯒꯤꯗꯃꯛꯇ ꯑꯣꯖꯥ ꯑꯍꯨꯝꯗꯒꯤ, ꯑꯣꯖꯥ ꯑꯩꯈꯣꯏꯅ ꯔꯇꯟ ꯍꯥꯏꯕꯤꯒꯗ꯭ꯔꯥ? ꯑꯩꯈꯣꯏꯅ ꯃꯦꯁꯦꯖ ꯍꯥꯏꯇꯥꯔꯦ ꯃꯤꯌꯥꯝꯗ꯫ ꯑꯩꯈꯣꯏꯅ ꯃꯤꯌꯥꯝꯗ ꯄꯤꯖꯅꯤꯡꯕ ꯃꯦꯁꯦꯖ ꯑꯁꯤ, ꯑꯩꯈꯣꯏꯒꯤ ꯆꯠꯀꯗꯧꯔꯤꯕ ꯈꯣꯡꯆꯠ ꯑꯁꯤ ꯌꯥꯝꯅ ꯃꯔꯨ ꯑꯣꯏꯕ, ꯑꯩꯈꯣꯏꯒꯤ ꯇꯨꯡꯒꯤ ꯂꯥꯏꯕꯛ ꯂꯦꯞꯀꯗꯕ, ꯑꯩꯈꯣꯏꯒꯤ ꯇꯨꯡꯒꯤ ꯐ꯭ꯌꯨꯆꯔ ꯍꯥꯏꯕ ꯇꯥꯔꯦ, ꯃꯤꯔꯣꯟ ꯀꯌꯥ ꯍꯧꯔꯛꯏꯕꯗꯨꯒꯤ ꯂꯦꯞꯀꯗꯕ ꯈꯣꯡꯆꯠ ꯑꯃꯅꯤ꯫ ꯃꯁꯤ ꯃꯌꯥꯝꯅ ꯊꯋꯥꯏ ꯍꯛꯆꯥꯡ ꯌꯥꯎꯅ, ꯃꯁꯤ ꯄꯨꯛꯅꯤꯡ ꯍꯛꯆꯥꯡ ꯌꯥꯎꯅ ꯃꯁꯤ ꯁꯧꯒꯠꯄꯤꯌꯨ, ꯑꯗꯨꯒ ꯈꯣꯡꯆꯠ ꯑꯁꯤ ꯌꯥꯎꯕꯤꯌꯨ, ꯑꯗꯨꯒ ꯑꯩꯈꯣꯏꯒꯤ ꯇꯨꯡꯒꯤ ꯃꯤꯔꯣꯟꯕꯨ ꯀꯟꯅꯕ ꯍꯣꯠꯅꯃꯤꯟꯅꯁꯤ ꯍꯥꯏꯕꯁꯤꯗꯅꯤꯗ ꯑꯩꯈꯣꯏꯅ ꯍꯥꯏꯖꯅꯤꯡꯕꯗꯤ꯫ ꯑꯣꯀꯦ, ꯇꯨꯡꯒꯤ ꯃꯤꯔꯣꯟꯒꯤꯗꯃꯛꯇ ꯏꯝꯄꯦꯛꯅ ꯁꯨꯃꯥꯏꯅ ꯇꯧ ꯁꯤꯟꯕꯤꯕꯁꯦ, ꯁꯤꯁꯨ ꯑꯣꯟꯊꯣꯛꯅ ꯅꯨꯡꯉꯥꯏꯖꯔꯦ꯫ ꯌꯥꯝ ꯅꯨꯡꯉꯥꯏꯖꯩ꯫ ꯑꯣꯖꯥ ꯑꯍꯨꯝ ꯂꯥꯛꯑꯒ, ꯑꯣꯖꯥ ꯑꯍꯨꯝ ꯂꯥꯛꯑꯒ ꯏꯝꯄꯦꯛ ꯅ꯭ꯌꯨꯁ ꯐꯣꯔ ꯃꯅꯤꯄꯨꯔꯒꯤ ꯃꯤꯌꯥꯝꯕꯨ ꯑꯦꯟꯂꯥꯏꯇꯟ ꯇꯧꯕꯤꯕꯒꯤ, ꯍꯥꯏꯗꯤ ꯃꯉꯥꯜ ꯑꯃ ꯄꯤꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯔꯤ꯫ ꯃꯇꯨꯡꯗꯁꯨ ꯇꯥꯟꯖꯥ ꯂꯧꯖꯒꯦ꯫ ꯉꯁꯤ ꯑꯣꯏꯅꯗꯤ ꯑꯣꯖꯥ ꯑꯍꯨꯝꯕꯨ ꯑꯃꯨꯛ ꯍꯟꯅ ꯊꯥꯒꯠꯆꯔꯤ꯫ Thank you and appreciate your joining. Thank you very much. Thank you very much. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏꯒꯤ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Ladies and gentlemen, thank you so much for joining us from the other side of the screen. Until next time, this is Raj Nongthombam signing off. ꯈꯨꯔꯨꯝꯖꯔꯤ꯫